ꯊꯥꯏꯅ ꯃꯃꯥꯡꯉꯩ ꯃꯇꯝ ꯑꯃꯗ ꯈꯨꯟ ꯑꯃꯗ ꯏꯕꯣꯇꯣꯟ ꯀꯧꯕ ꯅꯨꯄꯥ ꯑꯃ ꯂꯩꯔꯝꯃꯤ꯫ ꯏꯕꯣꯇꯣꯟꯒꯤ ꯂꯣꯏꯅꯕꯤꯒꯤ ꯃꯃꯤꯡꯅ ꯊꯕꯥ ꯍꯥꯏꯅ ꯀꯧꯔꯝꯃꯤ꯫ ꯏꯕꯣꯇꯣꯟ ꯅꯣꯡꯃꯒꯤ ꯑꯐꯪ ꯑꯐꯪꯕ ꯊꯕꯛ ꯁꯨꯗꯨꯅ ꯏꯃꯨꯡ ꯄꯨꯔꯝꯃꯤ꯫ ꯏꯕꯣꯇꯣꯟꯒ ꯊꯕꯥꯒ ꯌꯥꯝ ꯅꯨꯡꯁꯤꯅꯅ ꯂꯩꯃꯤꯟꯅꯔꯝꯃꯤ꯫ ꯏꯕꯣꯇꯣꯟꯒꯤꯅꯤ ꯍꯥꯏꯕꯗ ꯍꯟꯅ ꯌꯦꯡꯕꯗ ꯀꯅꯥꯁꯨ ꯂꯩꯔꯝꯗꯦ꯫ ꯊꯕꯥꯁꯨ ꯏꯕꯣꯇꯣꯟꯒ ꯆꯞ ꯃꯥꯟꯅꯔꯝꯃꯤ꯫ ꯊꯕꯥꯒꯤꯁꯨ ꯃꯥꯒꯤꯅꯤ ꯍꯥꯏꯕꯗ ꯀꯅꯥꯁꯨ ꯂꯩꯔꯝꯗꯦ꯫ ꯏꯕꯣꯇꯣꯟꯒ ꯊꯕꯥꯒ ꯆꯔꯥ ꯅꯥꯝꯃꯇ ꯆꯥꯔꯕꯁꯨ ꯈꯠꯅ ꯆꯩꯅꯗꯅ ꯅꯨꯡꯁꯤꯅꯅ ꯂꯩꯃꯤꯟꯅꯔꯝꯃꯤ꯫ ꯈꯨꯟꯒꯤ ꯃꯤꯑꯣꯏꯁꯤꯡꯅ ꯃꯈꯣꯏ ꯑꯅꯤꯒꯤ ꯅꯨꯡꯁꯤꯅꯕꯕꯨ ꯎꯕꯗ ꯑꯁꯨꯝꯅꯁꯨ ꯍꯥꯏꯅꯔꯝꯃꯤ, "ꯊꯕꯥꯒ ꯏꯕꯣꯇꯣꯟꯒꯁꯦ ꯑꯣꯟꯊꯣꯛꯅꯁꯨ ꯅꯨꯡꯁꯤꯅꯈ꯭ꯔꯦ꯫ ꯑꯁꯨꯛ ꯀꯨꯏꯕꯁꯦ ꯅꯣꯡꯃꯇ ꯐꯥꯎ ꯈꯠꯅꯗꯦ꯫ ꯃꯣꯃꯣꯟ ꯅꯣꯛꯇꯨꯅ ꯑꯗꯨꯝ ꯂꯩ꯫ ꯃꯈꯣꯟ ꯃꯋꯥꯅ ꯅꯨꯡꯁꯤꯔꯤꯕ꯫ ꯑꯩꯗꯤ ꯊꯕꯥꯒ ꯏꯕꯣꯇꯣꯟꯒꯁꯦ ꯑꯣꯟꯊꯣꯛ ꯅꯨꯡꯁꯤꯖꯈ꯭ꯔꯦ꯫" "ꯍꯥꯏꯁꯨ ꯍꯥꯏꯕꯅꯤ ꯏꯆꯦ, ꯏꯕꯣꯇꯣꯟꯒ ꯊꯕꯥꯒꯒꯤ ꯅꯨꯡꯁꯤꯅꯕꯁꯤꯗꯤ ꯇꯁꯦꯡꯅ ꯀꯜꯂꯛꯆꯩ꯫ ꯐꯅ ꯁꯦꯜ ꯄꯥꯏꯔꯕꯁꯨ ꯃꯣꯠ ꯇꯤꯟꯅꯗꯅ ꯂꯩꯃꯤꯟꯅꯗꯧꯒꯤ ꯁꯔꯨꯛ ꯆꯔꯥ ꯅꯥꯝꯃꯗ ꯆꯥꯔꯒ ꯅꯨꯡꯁꯤꯅꯅ ꯂꯩꯃꯤꯟꯅꯕꯁꯤꯅ ꯌꯥꯝ ꯍꯦꯟꯅ ꯐꯩꯀꯣ꯫" ꯃꯧ ꯑꯃꯅ, "ꯏꯆꯦ, ꯍꯥꯏꯖꯕꯒꯤ ꯋꯥꯅꯤ, ꯍꯧꯖꯤꯛꯀꯤ ꯃꯇꯝ ꯑꯁꯤꯗꯤ ꯁꯦꯜꯒꯤ ꯃꯇꯝꯅꯤ꯫ ꯁꯦꯟ ꯌꯥꯎꯗ꯭ꯔꯕꯗꯤ ꯊꯕꯛ ꯑꯃꯠꯇ ꯇꯧꯕ ꯌꯥꯗꯕꯅꯤ꯫ ꯅꯨꯡꯁꯤꯕꯅꯒ ꯆꯥꯕ ꯌꯥꯄꯣꯠ ꯅꯠꯇꯦꯗ꯫ ꯏꯕꯣꯇꯣꯟꯒ ꯊꯕꯥꯒꯁꯨ ꯃꯆꯥ ꯑꯃ ꯌꯥꯎꯕꯗꯒꯤꯗꯤ ꯏꯁꯧ ꯂꯥꯡꯅꯕ ꯍꯧꯔꯛꯂꯅꯤ꯫" ꯃꯧ ꯑꯃꯅ ꯑꯃꯨꯛ, "ꯅꯪꯅ ꯍꯥꯏꯔꯤꯕꯗꯨꯕꯨꯗꯤ ꯌꯥꯝ ꯆꯨꯝꯃꯦ ꯍꯥꯏꯕꯕꯨ, ꯑꯩꯈꯣꯏ ꯃꯈꯥꯒꯤ ꯇꯣꯃꯩꯗꯣ ꯈꯪꯉꯤꯗꯅ, ꯁꯦꯜꯁꯨ ꯄꯥꯏꯈ꯭ꯔꯕ, ꯌꯨꯝꯒꯗꯣ ꯃꯊꯣꯟ ꯃꯊꯣꯟꯅꯤ ꯁꯥꯔꯤꯕ꯫ ꯑꯗꯨꯕꯨ ꯃꯈꯣꯏꯒꯤ ꯃꯇꯩ ꯃꯅꯥꯎꯗꯣ ꯅꯣꯡꯉꯥꯟꯕꯗꯒꯤ ꯅꯨꯃꯤꯠ ꯇꯥꯕ ꯐꯥꯎ ꯈꯠꯅꯩ, ꯎꯅꯕ ꯁꯨꯡꯌꯥ ꯍꯦꯛ ꯌꯥꯗꯦ꯫ ꯌꯨꯝ ꯄꯥꯟꯕ ꯍꯥꯏꯕꯁꯤꯗꯤ ꯁꯦꯟ ꯈꯛꯇꯅ ꯌꯥꯕꯁꯨ ꯅꯠꯇꯦ꯫" ꯃꯧ ꯑꯃꯅ ꯑꯃꯨꯛ, "ꯌꯥꯔꯦꯁꯦ, ꯃꯤꯒꯤ ꯋꯥꯁꯦ ꯇꯣꯛꯑꯁꯦ꯫ ꯅꯣꯡꯁꯨ ꯆꯨꯗꯧꯕ ꯃꯥꯜꯂꯤ꯫ ꯂꯧꯈꯣꯡꯗ ꯏꯟ ꯆꯤꯡꯂꯨꯁꯦ, ꯅꯨꯃꯤꯗꯥꯡꯒꯤ ꯉꯥꯔꯧ ꯑꯣꯏꯅꯕ꯫" "ꯌꯥꯏꯌꯦ, ꯐꯥꯔꯨꯁꯦ꯫ ꯅꯨꯃꯤꯗꯥꯡꯒꯤ ꯉꯥꯔꯧꯒ ꯑꯝꯇ ꯂꯩꯍꯧꯗꯦ꯫" ꯑꯁꯨꯝꯅ ꯍꯥꯏꯅꯗꯨꯅ ꯃꯧꯁꯤꯡꯗꯨ ꯂꯧꯈꯣꯡꯗ ꯏꯟ ꯆꯤꯡꯕ ꯂꯥꯛꯂꯝꯃꯤ꯫ ꯑꯁꯨꯝꯅ ꯃꯇꯝ ꯈꯔꯒꯤ ꯇꯨꯡꯗ ꯊꯕꯥꯁꯨ ꯊꯥ ꯂꯦꯞꯂꯝꯃꯤ꯫ ꯏꯕꯣꯇꯣꯟꯗꯨ ꯃꯥꯒꯤ ꯅꯨꯄꯤꯅ ꯊꯥ ꯂꯦꯞꯂꯦ ꯇꯥꯕꯗ ꯌꯥꯝꯅꯁꯨ ꯍꯔꯥꯎꯖꯔꯝꯃꯤ, ꯌꯥꯝꯅꯁꯨ ꯋꯥꯔꯝꯃꯤ꯫ ꯊꯕꯥꯅ ꯃꯥꯒꯤ ꯅꯨꯄꯥꯗ ꯑꯁꯨꯝꯅ ꯍꯥꯏꯔꯝꯃꯤ, "ꯅꯨꯄꯥ, ꯉꯁꯤꯗꯤ ꯊꯕꯛ ꯆꯠꯄꯤꯔꯣꯏꯗꯕ꯭ꯔꯥ? ꯀꯩꯗꯧꯔꯒꯦ? ꯍꯛꯆꯥꯡ ꯉꯝꯕꯤꯗ꯭ꯔꯕꯣ?" "ꯅꯨꯄꯤ, ꯑꯩꯈꯣꯏ ꯑꯅꯤꯒꯤ ꯏꯆꯥ ꯐꯪꯗꯣꯔꯦ ꯈꯟꯕꯗ ꯋꯥꯈꯜ ꯑꯁꯦ ꯑꯃꯨꯛꯁꯨ ꯅꯨꯡꯉꯥꯏ, ꯑꯃꯨꯛꯁꯨ ꯌꯥꯝꯅ ꯋꯥꯏ꯫ ꯅꯨꯄꯥ, ꯅꯪꯅ ꯋꯥꯕꯒꯤ ꯃꯔꯝꯗꯣ ꯑꯩꯁꯨ ꯈꯪꯏ꯫ ꯍꯌꯦꯡ ꯏꯆꯥꯅ ꯇꯥꯏꯕꯪ ꯐꯥꯎꯔꯛꯂꯒ ꯑꯩꯈꯣꯏꯅ ꯏꯆꯥꯒꯤ ꯃꯅꯤꯡ ꯊꯨꯡꯍꯟꯕ ꯉꯝꯂꯣꯏ ꯈꯟꯕꯒꯤ ꯋꯥꯔꯤꯕꯅꯤ ꯍꯥꯏꯕ ꯑꯩꯁꯨ ꯈꯪꯏ꯫ ꯑꯗꯨꯕꯨ ꯅꯨꯄꯥ, ꯃꯗꯨꯗ ꯀꯔꯤꯁꯨ ꯍꯦꯟꯅ ꯋꯥꯕꯤꯔꯨꯅꯨ꯫ ꯑꯩꯈꯣꯏ ꯑꯅꯤ ꯆꯪꯗꯨꯅ ꯀꯟꯅ ꯍꯣꯠꯅꯔꯒ ꯂꯣꯏꯔꯦ꯫ ꯅꯨꯄꯤ, ꯑꯩꯈꯣꯏ ꯑꯅꯤꯅ ꯋꯥꯔꯤꯕꯁꯤꯒꯨꯝꯅ ꯑꯩꯈꯣꯏꯒꯤ ꯏꯆꯥꯗꯨꯗꯤ ꯋꯥꯍꯟꯅꯤꯡꯗꯦꯅꯦ꯫" ꯑꯁꯨꯝꯅ ꯋꯥꯔꯤ ꯁꯥꯗꯨꯅ ꯂꯩꯔꯤꯉꯩ ꯇꯥꯟꯖꯥ ꯑꯗꯨꯗ ꯃꯈꯣꯏ ꯂꯩꯀꯥꯏꯒꯤ ꯃꯅꯦ ꯊꯣꯛꯄ ꯑꯁꯪꯕꯤꯗꯨ ꯂꯥꯛꯂꯝꯃꯤ꯫ ꯑꯁꯪꯕꯤꯅ ꯏꯕꯣꯇꯣꯟꯕꯨꯗꯤ ꯌꯥꯝꯅ ꯂꯨꯅ ꯇꯧꯖꯔꯝꯃꯤ꯫ ꯑꯁꯪꯕꯤ ꯂꯥꯛꯄ ꯎꯕꯗ ꯏꯕꯣꯇꯣꯟꯅ, "ꯏꯅꯦ ꯂꯥꯛꯏꯗꯅ꯫ ꯅꯨꯄꯤ, ꯏꯃꯨꯡꯗꯒꯤ ꯏꯅꯦꯅ ꯐꯝꯅꯕ ꯐꯤꯗꯥ ꯑꯝꯇ ꯂꯧꯔꯨꯆꯣ ꯆꯠꯂꯣ꯫" "ꯍꯣꯏ ꯅꯨꯄꯥ꯫" ꯊꯕꯥꯗꯨ ꯏꯃꯨꯡꯗ ꯆꯪꯈꯤ꯫ ꯑꯁꯪꯕꯤꯅ, "ꯏꯕꯣꯇꯣꯟ, ꯑꯩꯅ ꯇꯥꯔꯤꯕ ꯄꯥꯎ ꯑꯁꯤꯕꯨ ꯆꯨꯝꯂꯕꯣ?" "ꯀꯔꯤ ꯄꯥꯎꯅꯣ ꯏꯅꯦ?" "ꯅꯠꯇꯦ, ꯑꯩꯈꯣꯏ ꯊꯕꯥ ꯑꯁꯤꯕꯨ ꯊꯥ ꯂꯦꯞꯂꯦ ꯍꯥꯏꯔꯤꯕꯁꯤꯕꯨ ꯆꯨꯝꯂꯕꯣ?" "ꯆꯨꯝꯃꯦ ꯏꯅꯦ꯫" "ꯐꯔꯦꯗ, ꯅꯨꯄꯥꯔ ꯅꯨꯄꯤꯔ, ꯑꯁꯣꯏ ꯑꯉꯥꯝ ꯌꯥꯎꯗꯅ ꯄꯣꯛꯑꯣ꯫" "ꯏꯅꯦ, ꯑꯩꯅ ꯊꯣꯛꯂꯤꯕ ꯁꯦꯟꯊꯣꯛ ꯃꯇꯥ ꯑꯁꯤꯗ ꯏꯆꯥ ꯌꯥꯎꯔꯒ ꯀꯃꯥꯏ ꯇꯧꯗꯣꯏꯅꯣ ꯈꯪꯗꯦꯗ ꯏꯅꯦ꯫" ꯊꯕꯥꯁꯨ ꯑꯁꯪꯕꯤꯅ ꯐꯝꯅꯕ ꯐꯤꯗꯥ ꯑꯃ ꯄꯨꯗꯨꯅ ꯊꯣꯔꯛꯏ꯫ "ꯏꯅꯦ, ꯐꯤꯗꯥꯁꯤꯗ ꯐꯝꯕꯤꯌꯣ꯫" "ꯍꯣꯏ, ꯍꯣꯏ꯫ ꯅꯪꯗꯤ ꯅꯁꯥ ꯀꯔꯤꯁꯨ ꯅꯨꯡꯉꯥꯏꯇꯕ ꯇꯧꯗꯦꯀꯣ ꯊꯕꯥ?" "ꯏꯅꯦ, ꯀꯩꯁꯨ ꯇꯧꯗꯤꯌꯦ꯫" "ꯐꯔꯦ꯫ ꯌꯦꯡꯉꯣꯏ, ꯍꯧꯖꯤꯛꯇꯤ ꯌꯥꯝ ꯆꯦꯛꯁꯤꯟꯒꯗꯕꯅꯤ꯫ ꯑꯃ ꯃꯊꯦꯡꯕꯗ ꯊꯣꯛꯄ ꯌꯥꯗ꯭ꯔꯦꯀꯣ꯫ ꯅꯨꯃꯤꯠ ꯆꯞ ꯌꯨꯡꯕꯗ ꯆꯠꯄꯁꯨ ꯌꯥꯗꯦ꯫ ꯂꯥꯏ ꯇꯤꯟ ꯑꯣꯛꯅꯔꯕꯗꯤ ꯐꯠꯇꯦ꯫ ꯑꯐꯕ ꯆꯤꯟꯖꯥꯛ ꯆꯥꯗꯨꯅ ꯋꯥꯈꯜ ꯅꯨꯡꯉꯥꯏꯕ ꯈꯟꯗꯨꯅ ꯂꯩꯒꯗꯕꯅꯤ꯫ ꯊꯕꯛ ꯑꯋꯥꯕꯁꯨ ꯁꯨꯕ ꯌꯥꯗ꯭ꯔꯦꯀꯣ꯫" "ꯍꯣꯏ ꯏꯅꯦ꯫" ꯑꯁꯪꯕꯤ ꯏꯕꯣꯇꯣꯟꯗ ꯌꯦꯡꯗꯨꯅ, "ꯏꯕꯣꯇꯣꯟ, ꯅꯪꯁꯨ ꯍꯧꯖꯤꯛꯇꯤ ꯊꯕꯥꯁꯦ ꯆꯦꯛꯁꯤꯟꯅ ꯁꯦꯟꯅꯕꯤꯒꯗꯕꯅꯤ꯫" ꯑꯁꯪꯕꯤꯅ ꯊꯕꯥꯒ ꯏꯕꯣꯇꯣꯟꯒꯗ ꯋꯥ ꯀꯌꯥ ꯑꯃ ꯍꯥꯏꯔꯝꯃꯤ꯫ ꯑꯁꯨꯝꯅ ꯊꯥ ꯈꯔ ꯍꯧꯈ꯭ꯔꯦ꯫ ꯅꯣꯡꯁꯨ ꯊꯤꯠꯂꯤ ꯊꯤꯠꯂꯤ ꯇꯥꯔꯝꯃꯤ꯫ ꯏꯕꯣꯇꯣꯟꯁꯨ ꯊꯕꯛ ꯆꯠꯈꯤꯔꯝꯃꯤ꯫ ꯑꯆꯧꯕꯤꯗꯨ ꯊꯕꯥꯒꯤ ꯃꯅꯥꯛꯇ ꯂꯥꯛꯇꯨꯅ ꯑꯁꯨꯝꯅ ꯍꯥꯏꯔꯝꯃꯤ, "ꯊꯕꯥ, ꯂꯧꯈꯣꯡꯗ ꯃꯤ ꯃꯌꯥꯝ ꯑꯃ ꯏꯟ ꯆꯤꯡꯍꯧꯏ꯫ ꯉꯥꯁꯨ ꯃꯌꯥꯝ ꯂꯥꯛꯍꯧꯏ꯫ ꯑꯩꯈꯣꯏ ꯑꯅꯤꯁꯨ ꯂꯧꯈꯣꯡꯗ ꯆꯠꯇꯨꯅ ꯏꯟ ꯆꯤꯡꯂꯨꯁꯤꯗꯅ꯫" "ꯏꯆꯦ, ꯑꯩꯒꯤ ꯐꯤꯕꯝ ꯑꯁꯤꯗ ꯂꯧꯈꯣꯡꯗ ꯆꯠꯇꯨꯅ ꯏꯟ ꯆꯤꯡꯕꯗꯨꯕꯨ ꯐꯕꯨ ꯐꯔꯝꯒꯗ꯭ꯔꯅꯦ?" "ꯀꯩꯁꯨ ꯇꯧꯔꯣꯏꯗ, ꯑꯩꯈꯣꯏꯁꯨ ꯅꯪꯗꯧꯅ ꯇꯧꯔꯤꯉꯩ ꯂꯧꯈꯣꯡꯗ ꯏꯟ ꯌꯥꯝ ꯆꯤꯡꯉꯛꯏ꯫ ꯀꯩꯁꯨ ꯇꯧꯗꯦ꯫ ꯏꯆꯦ ꯌꯨꯝꯗꯒꯤꯅꯦ ꯏꯟꯒ ꯍꯟꯖꯤꯟꯒ ꯑꯃꯨꯛꯇ ꯂꯧꯔꯨꯈꯤꯒꯦ꯫ ꯅꯪꯁꯨ ꯄꯨꯊꯣꯛꯂꯝꯃꯨꯀꯣ꯫" ꯑꯁꯤ ꯍꯥꯏꯔꯝꯂꯒ ꯑꯆꯧꯕꯤꯗꯨ ꯃꯌꯨꯝꯗ ꯄ꯭ꯔꯞ ꯄ꯭ꯔꯞ ꯆꯠꯈꯤ꯫ ꯑꯁꯨꯝꯅ ꯊꯕꯥꯒ ꯑꯆꯧꯕꯤꯒꯗꯨ ꯂꯧꯈꯣꯡꯗ ꯏꯟ ꯊꯥꯔꯝꯃꯤ꯫ ꯊꯕꯥꯒꯤ ꯏꯟꯗ ꯉꯥ ꯌꯥꯝ ꯂꯛꯂꯝꯃꯤ꯫ ꯃꯗꯨ ꯎꯕꯗ ꯑꯆꯧꯕꯤꯅ ꯍꯥꯏꯔꯛꯏ, "ꯊꯕꯥ ꯏꯕꯦꯝꯃ, ꯅꯪꯗꯤ ꯉꯥꯕꯨ ꯑꯣꯟꯊꯣꯛꯅ ꯌꯥꯝꯅꯁꯨ ꯂꯛꯏꯗ꯫" "ꯏꯆꯦ, ꯈꯔ ꯂꯛꯑꯦ꯫" "ꯑꯩꯅ ꯍꯥꯏꯕꯗꯒꯤ ꯍꯣꯔꯦꯟꯗꯤ ꯏꯟꯁꯥꯡ ꯍꯥꯎꯔꯅꯤꯗꯅ꯫ ꯂꯩꯔꯒ ꯆꯥꯕ ꯉꯝꯗꯕ ꯑꯩꯈꯣꯏꯗꯤ ꯐꯥꯔꯒ ꯆꯥꯕ ꯇꯥꯕꯅꯤ꯫" ꯑꯗꯨꯝꯅ ꯋꯥꯔꯤ ꯁꯥꯗꯨꯅ ꯉꯥ ꯐꯥꯔꯝꯃꯤ꯫ ꯊꯕꯥꯅ ꯏꯟꯗꯨ ꯁꯣꯝꯒꯠꯄꯗ ꯃꯥꯒꯤ ꯏꯟꯗ ꯌꯦꯡꯕꯗ ꯌꯥꯝꯅ ꯍꯩꯅꯗꯕ ꯃꯨꯁꯤꯟ ꯃꯨꯕ ꯄꯣꯠꯁꯛ ꯑꯃ ꯌꯥꯎꯔꯝꯃꯤ꯫ ꯃꯗꯨ ꯎꯕꯗ ꯊꯕꯥꯗꯨ ꯃꯁꯥꯗꯨ ꯊꯨꯛ ꯂꯥꯎꯕ ꯐꯥꯎꯔꯝꯃꯤ꯫ ꯊꯕꯥꯅ ꯑꯆꯧꯕꯤꯗ, "ꯏꯆꯦ, ꯁꯤꯕꯨ ꯀꯩꯅꯣ? ꯑꯩꯗꯤ ꯌꯦꯡꯕꯗ ꯌꯥꯝ ꯍꯩꯅꯗ꯭ꯔꯦ꯫" "ꯀꯩꯅꯣ ꯁꯤꯗꯤ? ꯅꯪꯅ ꯍꯩꯅꯗ꯭ꯔꯒꯅ ꯏꯆꯦ ꯂꯧꯊꯣꯛꯄꯤꯒꯦ꯫" ꯑꯁꯤ ꯍꯥꯏꯗꯨꯅ ꯑꯆꯧꯕꯤꯅ ꯊꯕꯥꯒꯤ ꯏꯟꯗ ꯌꯥꯎꯔꯤꯕꯗꯨ ꯂꯧꯊꯣꯛꯇꯨꯅ ꯂꯪꯊꯣꯛꯈꯤꯔꯝꯃꯤ꯫ ꯑꯁꯨꯝꯅ ꯉꯥꯏꯍꯥꯛ ꯏꯟꯗꯨ ꯁꯣꯜꯂꯝꯃꯤ꯫ ꯑꯗꯨꯒ ꯊꯕꯥꯒ ꯑꯆꯧꯕꯤꯒꯁꯨ ꯍꯜꯂꯛꯂꯝꯃꯤ꯫ ꯑꯆꯧꯕꯤꯁꯨ ꯃꯌꯨꯝꯗ ꯆꯪꯈ꯭ꯔꯦ꯫ ꯊꯕꯥꯁꯨ ꯃꯌꯨꯝꯗ ꯍꯜꯂꯛꯂꯝꯃꯤ꯫ ꯏꯕꯣꯇꯣꯟꯁꯨ ꯊꯕꯛ ꯍꯜꯂꯛꯇꯨꯅ ꯂꯩꯔꯝꯃꯤ꯫ ꯃꯥꯒꯤ ꯅꯨꯄꯤꯅ ꯇꯨꯡꯒꯣꯟ ꯄꯥꯏꯗꯨꯅ ꯆꯪꯉꯛꯄꯗꯨ ꯎꯕꯗ, "ꯅꯨꯄꯤ, ꯅꯪꯕꯨ ꯀꯔꯥꯏꯗ ꯆꯠꯂꯨꯔꯤꯕꯅꯣ?" "ꯅꯨꯄꯥ, ꯏꯆꯦ ꯑꯆꯧꯕꯤꯒ ꯂꯧꯈꯣꯡꯗ ꯏꯟ ꯆꯤꯡꯂꯨꯕꯅꯤ꯫ ꯇꯨ, ꯉꯥ ꯃꯌꯥꯝꯁꯤ ꯌꯦꯡꯉꯨ, ꯑꯩꯅ ꯐꯥꯔꯛꯏꯅꯤ꯫" ꯏꯕꯣꯇꯣꯟ ꯄꯥꯈꯠꯅ, "ꯅꯨꯄꯤ, ꯀꯔꯤꯒꯤ ꯅꯪꯗꯤ ꯂꯧꯈꯣꯡꯗ ꯏꯟ ꯆꯤꯡꯂꯨꯔꯤꯕꯅꯣ? ꯂꯧꯈꯣꯡꯗꯣ ꯂꯥꯏꯐꯝ ꯀꯟꯕꯗ ꯍꯥꯏꯅꯔꯤꯕꯅꯤ꯫ ꯅꯪꯒꯤ ꯑꯣꯏꯔꯤꯕ ꯐꯤꯕꯝ ꯑꯗꯨꯒ ꯀꯔꯤꯒꯤ ꯆꯠꯂꯨꯔꯤꯕꯅꯣ?" "ꯅꯨꯄꯥ, ꯉꯥ ꯆꯔꯥ ꯑꯃꯠꯇ ꯆꯥꯔꯕꯁꯨ ꯍꯥꯏꯗꯨꯅ ꯆꯠꯂꯨꯕꯅꯤ꯫ ꯏꯆꯦ ꯆꯧꯕꯤꯅꯁꯨ ꯀꯩꯁꯨ ꯇꯧꯔꯣꯏ ꯍꯥꯏꯕꯗꯨꯗ꯫" "ꯃꯇꯨꯡꯗ ꯆꯠꯄ ꯌꯥꯔꯣꯏꯀꯣ, ꯂꯥꯏꯐꯝ ꯌꯥꯝꯅ ꯀꯟꯕ ꯃꯐꯝꯅꯤ꯫ ꯑꯩꯅ ꯆꯦꯡꯁꯨ ꯋꯥꯠꯂꯛꯂꯕꯅꯤ꯫ ꯆꯥꯛ ꯊꯣꯡꯅꯕ ꯇꯧꯔꯨꯔꯣ꯫ ꯆꯥꯛ ꯉꯟꯅ ꯆꯥꯔꯒ ꯇꯨꯝꯅꯕ꯫" "ꯍꯣꯏ ꯅꯨꯄꯥ, ꯑꯩ ꯆꯥꯛ ꯊꯣꯡꯅꯕ ꯇꯧꯔꯨꯔꯒꯦ꯫" ꯊꯕꯥꯁꯨ ꯆꯥꯛ ꯊꯣꯡꯅꯕ ꯇꯧꯔꯝꯃꯤ꯫ ꯑꯁꯨꯝꯅ ꯃꯇꯩ ꯃꯅꯥꯎꯗꯨ ꯆꯥꯛ ꯉꯟ ꯆꯥꯗꯨꯅ ꯇꯨꯝꯂꯝꯃꯤ꯫ ꯃꯊꯪꯒꯤ ꯅꯨꯃꯤꯠꯅꯤ꯫ ꯊꯕꯥꯅ ꯌꯥꯍꯧꯕꯒ ꯁꯣꯔꯣꯛꯇ ꯃꯤ ꯂꯥꯡꯕꯒꯤ ꯃꯈꯣꯟ ꯌꯥꯝ ꯇꯥꯔꯝꯃꯤ꯫ ꯊꯕꯥꯁꯨ ꯊꯣꯛꯇꯨꯅ ꯌꯦꯡꯂꯨꯏ꯫ ꯐꯤꯉꯧ ꯁꯦꯠꯄꯤ ꯃꯌꯥꯝ ꯑꯃ ꯍꯧꯅꯗꯨꯅ ꯆꯠꯂꯤꯕꯗꯨ ꯊꯕꯥꯅ ꯎꯔꯝꯃꯤ꯫ ꯊꯕꯥ ꯃꯧ ꯑꯃꯗ ꯑꯁꯨꯝꯅ ꯍꯪꯂꯝꯃꯤ, "ꯏꯆꯦ, ꯃꯌꯥꯝꯁꯤꯅ ꯆꯠꯂꯤꯕꯁꯤꯕꯨ ꯀꯔꯥꯏꯗꯅꯣ? ꯑꯩꯈꯣꯏ ꯂꯩꯀꯥꯏꯗ ꯀꯅꯥ ꯂꯩꯇꯕ ꯌꯥꯎꯒꯦ?" "ꯍꯩꯃꯥ, ꯊꯕꯥ, ꯅꯪ ꯇꯥꯗ꯭ꯔꯤꯕ ꯑꯣꯏꯔꯦ꯫ ꯏꯆꯦ ꯆꯧꯕꯤꯗꯣ ꯂꯥꯏ ꯑꯣꯛꯅꯗꯨꯅ ꯅꯨꯃꯤꯗꯥꯡ ꯑꯃꯥꯏꯕ ꯀꯧꯗꯨꯅ ꯂꯥꯛꯅꯗꯅ ꯇꯧꯔꯒ ꯉꯁꯤ ꯅꯣꯡꯉꯥꯜꯂꯛꯄꯗ ꯂꯩꯇ꯭ꯔꯦ ꯍꯥꯏꯌꯦ꯫" ꯑꯗꯨꯒꯤ ꯑꯩꯈꯣꯏ ꯃꯌꯥꯝꯁꯨ ꯑꯁꯤꯕ ꯍꯪꯒꯦ ꯆꯠꯀꯦ ꯇꯧꯔꯤꯕꯅꯤ꯫" ꯊꯕꯥ ꯅꯨꯡꯉꯥꯏꯇꯅ ꯍꯥꯏꯔꯛꯏ, "ꯀꯩꯅꯣ ꯍꯥꯏꯁꯤꯕꯣ? ꯉꯔꯥꯡ ꯑꯩꯒ ꯂꯧꯈꯣꯡꯗ ꯏꯟ ꯆꯤꯡꯃꯤꯟꯅꯔꯨꯕꯅꯤ꯫ ꯉꯔꯥꯡꯗꯤ ꯀꯩꯁꯨ ꯇꯧꯍꯧꯗꯕꯅꯤ꯫" "ꯉꯔꯥꯡ ꯂꯧꯈꯣꯡꯗ ꯏꯟ ꯆꯤꯡꯕꯗ ꯂꯧꯈꯣꯡꯗ ꯂꯩꯕ ꯂꯥꯏꯗꯣ ꯁꯥꯐꯣꯡꯂꯛꯄꯗ ꯏꯆꯦ ꯑꯆꯧꯕꯤꯅ ꯃꯈꯨꯠꯅ ꯁꯣꯛꯂꯨꯕ ꯑꯣꯏꯔ ꯃꯥꯜꯂꯤ꯫ ꯑꯩꯈꯣꯏꯁꯨ ꯈꯪꯗꯦ꯫ ꯑꯃꯥꯏꯕꯅ ꯍꯥꯏ ꯍꯥꯏꯗꯨꯅ ꯃꯤꯅ ꯇꯝꯃꯛꯄꯅꯤ꯫ ꯅꯪꯗꯤ ꯊꯥ ꯂꯦꯞꯄꯕꯅꯤꯅ ꯑꯁꯤꯕ ꯍꯪꯕꯗꯣ ꯆꯠꯄ ꯅꯨꯡꯉꯥꯏꯇ꯭ꯔꯦ꯫ ꯑꯗꯨꯅ ꯏꯆꯦꯈꯣꯏ ꯉꯥꯏꯍꯥꯛꯇ ꯆꯠꯂꯨꯈꯤꯒꯦ꯫" "ꯍꯣꯏ ꯏꯆꯦ꯫" ꯃꯧ ꯃꯌꯥꯝꯗꯨꯁꯨ ꯆꯠꯈꯤꯔꯝꯃꯤ꯫ ꯊꯕꯥ ꯋꯥꯈꯜ ꯑꯃ ꯂꯥꯛꯏ꯫ ꯉꯔꯥꯡ ꯃꯥꯒꯤ ꯏꯟꯗ ꯌꯥꯎꯔꯛꯄ ꯌꯦꯡꯕꯗ ꯍꯩꯅꯗ꯭ꯔꯕ ꯑꯃꯨꯕ ꯄꯣꯠꯁꯛ ꯑꯗꯨ ꯃꯥꯒꯤ ꯏꯟꯗꯒꯤ ꯑꯆꯧꯕꯤꯅ ꯄꯥꯏꯗꯨꯅ ꯂꯪꯊꯣꯛꯈꯤꯕꯗꯨ꯫ ꯊꯕꯥ ꯃꯁꯥꯗꯨ ꯑꯀꯤꯕ ꯐꯥꯎꯔꯛꯂꯝꯃꯤ꯫ ꯇꯥꯟꯖꯥꯗꯨꯗ ꯏꯕꯣꯇꯣꯟꯁꯨ ꯍꯧꯒꯠꯂꯛꯏ꯫ "ꯅꯨꯄꯤ, ꯃꯤ ꯂꯥꯡꯕꯒꯤ ꯃꯈꯣꯟ ꯌꯥꯝ ꯇꯥꯏ꯫ ꯀꯅꯥ ꯀꯩꯗꯧꯕ ꯌꯥꯎꯔꯕꯒꯦ?" "ꯅꯨꯄꯥ, ꯏꯆꯦ ꯑꯆꯧꯕꯤꯗꯣ ꯂꯩꯇ꯭ꯔꯦ ꯍꯥꯏꯌꯦ꯫ ꯑꯗꯨꯒꯤ ꯑꯁꯤꯕ ꯍꯪꯕ ꯃꯌꯥꯝ ꯆꯠꯅꯈꯤ꯫ ꯅꯨꯄꯥ, ꯅꯪꯁꯨ ꯉꯥꯏꯍꯥꯛ ꯆꯠꯄꯤꯔꯨꯆꯣ꯫" "ꯀꯩꯅꯣꯅꯦ ꯍꯥꯏꯁꯤꯕꯣ? ꯏꯇꯩꯃ ꯑꯆꯧꯕꯤꯕꯨ ꯂꯩꯇ꯭ꯔꯦ ꯍꯥꯏꯕ? ꯑꯣꯟꯊꯣꯛꯅ ꯊꯥꯖꯈꯤꯗ꯭ꯔꯦꯗ꯫ ꯐꯔꯦ ꯅꯨꯄꯤ, ꯑꯩ ꯉꯥꯏꯍꯥꯛ ꯑꯁꯤꯕ ꯍꯪꯕ ꯆꯠꯄꯤꯔꯨꯈꯤꯒꯦ꯫ ꯏꯃꯨꯡꯗꯒꯤ ꯈꯨꯗꯩ ꯑꯝꯇ ꯄꯨꯊꯣꯔꯛꯎ꯫" "ꯍꯣꯏ ꯅꯨꯄꯥ꯫" ꯊꯕꯥꯗꯣ ꯏꯃꯨꯡꯗ ꯆꯪꯗꯨꯅ ꯈꯨꯗꯩ ꯑꯃ ꯂꯧꯊꯣꯛꯇꯨꯅ ꯃꯥꯒꯤ ꯅꯨꯄꯥꯗ ꯄꯤꯔꯝꯃꯤ꯫ ꯏꯕꯣꯇꯣꯟꯁꯨ ꯈꯨꯗꯩ ꯑꯗꯨ ꯃꯉꯛꯁꯝꯗ ꯌꯥꯟꯗꯨꯅ ꯆꯠꯈꯤꯔꯝꯃꯤ꯫ ꯊꯕꯥꯗꯤ ꯌꯥꯝꯅ ꯄꯥꯈꯠꯆꯔꯝꯃꯤ꯫ ꯑꯁꯨꯝꯅ ꯑꯆꯧꯕꯤꯒꯤ ꯑꯔꯣꯏꯕ ꯃꯊꯧ ꯃꯉꯝꯁꯨ ꯂꯣꯏꯈ꯭ꯔꯦ꯫ ꯊꯕꯥ ꯃꯥꯅ ꯂꯧꯈꯣꯡꯗ ꯎꯈꯤꯕꯗꯨ ꯃꯥꯒꯤ ꯅꯨꯄꯥꯗ ꯍꯥꯏꯗꯣꯛꯂꯝꯗꯦ, ꯑꯁꯦꯡꯕꯗꯨ ꯍꯥꯏꯗꯣꯛꯂꯨꯔꯒ ꯉꯥꯡꯂꯛꯀꯅꯤ ꯈꯟꯕꯅ꯫ ꯑꯁꯨꯝꯅ ꯃꯇꯝ ꯍꯧꯈꯤꯕꯅ ꯊꯕꯥꯁꯨ ꯃꯀꯨꯝ ꯃꯊꯥ ꯁꯨꯔꯝꯃꯤ꯫ ꯏꯕꯣꯇꯣꯟꯁꯨ ꯃꯥꯒꯤ ꯅꯨꯄꯤꯅ ꯊꯥ ꯁꯨꯔꯕꯅꯤꯅ ꯊꯕꯛ ꯆꯠꯈꯤꯗ꯭ꯔꯦ꯫ ꯊꯕꯥꯅ ꯃꯥꯒꯤ ꯅꯨꯄꯥꯗ ꯑꯁꯨꯝꯅ ꯍꯥꯏꯔꯝꯃꯤ, "ꯅꯨꯄꯥ, ꯏꯃꯥ ꯑꯃꯥꯏꯕꯤ ꯀꯕꯣꯛꯂꯩꯗꯣ ꯑꯃꯨꯛꯇ ꯀꯧꯕꯤꯔꯨꯒꯦꯔꯥ? ꯑꯩ ꯏꯁꯥꯁꯦ ꯌꯥꯝ ꯅꯨꯡꯉꯥꯏꯔꯛꯇ꯭ꯔꯦ꯫" "ꯍꯥ? ꯅꯁꯥ ꯅꯨꯡꯉꯥꯏꯇ꯭ꯔꯦ ꯍꯥꯏꯕ? ꯅꯨꯄꯤ, ꯑꯩ ꯏꯃꯥ ꯑꯃꯥꯏꯕꯤ ꯀꯕꯣꯛꯂꯩꯗꯣ ꯀꯧꯔꯨꯔꯒꯦ꯫ ꯅꯪꯕꯨ ꯅꯊꯟꯗ ꯂꯩꯍꯧꯕ ꯅꯨꯡꯉꯥꯏꯒꯗ꯭ꯔꯣ? ꯏꯅꯦ ꯑꯁꯪꯕꯤꯗꯣ ꯍꯥꯟꯅ ꯀꯧꯔꯝꯃꯨꯔꯣ?" "ꯅꯨꯄꯥ, ꯌꯥꯅꯤ꯫ ꯑꯩ ꯏꯇꯣꯝꯇ ꯂꯩꯔꯝꯒꯦ꯫ ꯏꯃꯥ ꯑꯃꯥꯏꯕꯤ ꯀꯕꯣꯛꯂꯩꯗꯣ ꯈꯔ ꯊꯨꯅ ꯑꯃꯨꯛꯇ ꯀꯧꯕꯤꯔꯨꯆꯣ꯫" "ꯍꯣꯏ, ꯐꯔꯦ, ꯑꯩ ꯀꯧꯔꯨꯔꯒꯦ꯫" ꯑꯁꯤ ꯍꯥꯏꯗꯨꯅ ꯏꯕꯣꯇꯣꯟꯗꯨ ꯑꯃꯥꯏꯕꯤ ꯀꯕꯣꯛꯂꯩꯕꯨ ꯀꯧꯕ ꯆꯠꯈꯤꯔꯝꯃꯤ꯫ ꯏꯕꯣꯇꯣꯟꯅ ꯑꯃꯥꯏꯕꯤ ꯀꯕꯣꯛꯂꯩꯒꯤ ꯃꯅꯥꯛꯇ ꯂꯥꯛꯇꯨꯅ ꯑꯃꯥꯏꯕꯤ ꯀꯕꯣꯛꯂꯩꯗ ꯃꯥꯒꯤ ꯃꯌꯨꯝꯗ ꯆꯠꯅꯕ ꯍꯥꯏꯖꯔꯝꯃꯤ꯫ ꯑꯃꯥꯏꯕꯤ ꯀꯕꯣꯛꯂꯩꯅꯁꯨ ꯌꯥꯔꯗꯨꯅ ꯏꯕꯣꯇꯣꯟꯒꯤ ꯌꯨꯝꯗ ꯂꯥꯛꯂꯝꯃꯤ꯫ ꯃꯈꯣꯏꯅ ꯌꯨꯝ ꯌꯧꯔꯛꯄꯗ ꯊꯕꯥꯗꯨ ꯃꯁꯥ ꯄꯨꯝꯕ ꯍꯨꯃꯥꯡꯅ ꯄꯨꯝꯂꯨꯞ ꯂꯨꯞꯇꯨꯅ ꯂꯩꯔꯝꯃꯤ꯫ ꯑꯃꯥꯏꯕꯤ ꯀꯕꯣꯛꯂꯩꯅ ꯏꯃꯨꯡꯗ ꯊꯕꯥꯕꯨ ꯑꯉꯥꯡ ꯎꯅꯅꯕ ꯀꯟꯅ ꯇꯧꯔꯝꯃꯤ꯫ ꯃꯄꯥꯟꯗꯅ ꯏꯕꯣꯇꯣꯟ ꯊꯋꯥꯏ ꯋꯥꯅ ꯂꯩꯔꯝꯃꯤ꯫ ꯉꯥꯏꯍꯥꯛꯀꯤ ꯃꯇꯨꯡ ꯊꯕꯥꯗꯨ ꯑꯉꯥꯡ ꯅꯨꯄꯤ ꯑꯃ ꯎꯅꯔꯝꯃꯤ꯫ ꯑꯃꯥꯏꯕꯤ ꯀꯕꯣꯛꯂꯩꯅ ꯑꯉꯥꯡ ꯑꯗꯨ ꯄꯝꯗꯨꯅ ꯃꯄꯥꯟꯗ ꯊꯣꯔꯛꯏ꯫ "ꯏꯕꯣꯇꯣꯟ, ꯅꯆꯥꯅꯨꯄꯤ ꯑꯃ ꯐꯪꯂꯤꯅꯦꯍꯦ!" ꯏꯕꯣꯇꯣꯟꯁꯨ ꯃꯆꯥꯅꯨꯄꯤ ꯑꯃ ꯐꯪꯂꯦ ꯍꯥꯏꯕ ꯑꯗꯨꯗ ꯍꯔꯥꯎꯅ ꯆꯦꯟꯁꯤꯟꯗꯨꯅ ꯑꯉꯥꯡ ꯑꯗꯨꯕꯨ ꯌꯦꯡꯂꯝꯃꯤ꯫ ꯑꯉꯥꯡ ꯑꯗꯨꯒꯤ ꯑꯣꯏꯔꯝꯂꯤꯕ ꯃꯁꯛ ꯑꯗꯨ ꯎꯕꯗ ꯏꯕꯣꯇꯣꯟꯗꯨ ꯌꯥꯝꯅ ꯉꯛꯂꯝꯃꯤ꯫ ꯑꯉꯥꯡ ꯑꯗꯨ ꯃꯨꯁꯨꯛ ꯃꯨꯔꯝꯃꯤ, ꯃꯃꯤꯠꯇꯨ ꯂꯪꯇ꯭ꯔꯤꯛ ꯂꯪꯉꯤ, ꯍꯦꯛ ꯌꯦꯡꯕꯗ ꯑꯀꯤꯕ ꯐꯥꯎꯏ꯫ "ꯏꯃꯥ ꯑꯃꯥꯏꯕꯤ, ꯀꯔꯤꯅꯣ ꯑꯩꯒꯤ ꯏꯆꯥꯒꯤ ꯀꯨꯆꯨ ꯑꯁꯤꯕꯣ? ꯑꯁꯨꯛ ꯃꯨꯕ ꯑꯉꯥꯡꯗꯤ ꯑꯩ ꯑꯃꯨꯛꯇ ꯎꯔꯛꯇ꯭ꯔꯤ꯫" "ꯏꯕꯣꯇꯣꯟ, ꯊꯕꯥꯅ ꯊꯥ ꯂꯦꯞꯂꯤꯉꯩꯗ ꯑꯣꯏꯗꯕ ꯎꯈ꯭ꯔꯦ꯫ ꯑꯗꯨꯅ ꯅꯪꯒꯤ ꯅꯆꯥꯒꯤ ꯐꯤꯕꯝ ꯑꯁꯦ ꯑꯁꯤ ꯑꯣꯏꯔꯤꯕꯅꯤ꯫" ꯀꯕꯣꯛꯂꯩꯒꯤ ꯋꯥꯗꯨ ꯇꯥꯕꯗ ꯏꯕꯣꯇꯣꯟꯗꯨ ꯃꯊ꯭ꯋꯥꯏ ꯅꯨꯡꯉꯥꯏꯖꯔꯝꯗꯦ꯫ ꯀꯕꯣꯛꯂꯩꯁꯨ ꯆꯠꯈ꯭ꯔꯦ꯫ ꯐꯅ ꯀꯨꯆꯨ ꯃꯨꯔꯕꯁꯨ ꯃꯆꯥ ꯀꯧꯕꯅꯤꯅ ꯅꯨꯡꯁꯤꯔꯝꯃꯤ꯫ ꯏꯕꯣꯇꯣꯟꯅ ꯃꯆꯥꯅꯨꯄꯤ ꯑꯗꯨꯒꯤ ꯃꯃꯤꯡ ꯑꯃꯨꯕꯤ ꯍꯥꯏꯅ ꯀꯧꯔꯝꯃꯤ꯫ ꯂꯩꯀꯥꯏꯒꯤ ꯃꯤꯅ ꯑꯁꯨꯝꯅ ꯍꯥꯏꯅꯔꯝꯃꯤ, "ꯀꯔꯤꯅꯣ ꯊꯕꯥꯒꯤ ꯃꯆꯥꯅꯨꯄꯤꯗꯨꯕꯣ ꯃꯨꯁꯨꯛ ꯍꯦꯛ ꯃꯨꯔꯗꯅ? ꯎꯕꯗ ꯀꯤꯕ ꯑꯃ ꯌꯥꯎꯏ꯫ ꯉꯁꯤꯁꯦ ꯊꯕꯥꯗꯣ ꯑꯉꯥꯡ ꯎꯅꯔꯦ ꯍꯥꯏꯕꯗꯨꯗ ꯑꯉꯥꯡ ꯌꯦꯡꯕ ꯆꯠꯂꯨꯕꯅꯤ꯫ ꯑꯉꯥꯡꯒꯤ ꯃꯁꯛꯇꯨ ꯎꯕꯗ ꯑꯩꯗꯤ ꯆꯥꯛꯀ ꯆꯥꯕ ꯑꯝꯇ ꯌꯥꯗ꯭ꯔꯦ꯫" "ꯀꯌꯥꯃꯨꯛ ꯌꯥꯝꯅ ꯃꯨꯔꯒꯦ ꯍꯥꯏꯔꯤꯁꯤꯕꯨ ꯏꯆꯦ?" "ꯏꯃꯥ ꯏꯄꯦꯝꯃ, ꯃꯩꯇꯥꯟꯗꯒꯤꯁꯨ ꯍꯦꯟꯅ ꯃꯨꯏ꯫ ꯃꯃꯤꯠꯇꯨꯅ ꯃꯔꯣꯟ ꯑꯃ ꯂꯥꯎꯇ꯭ꯔꯤꯛ ꯍꯦꯛ ꯂꯥꯎꯏ꯫ ꯀꯤꯀꯣ, ꯑꯩ ꯀꯤ ꯍꯥꯏꯔꯤꯕꯁꯤꯅꯤ꯫" ꯊꯕꯥꯁꯨ ꯀꯨꯆꯨ ꯉꯧꯏ, ꯏꯕꯣꯇꯣꯟꯁꯨ ꯀꯨꯆꯨ ꯉꯧꯏ꯫ ꯅꯠꯇꯦ, ꯊꯕꯥꯗꯨꯕꯨ ꯆꯥꯅꯤꯡꯉꯥꯏ ꯂꯩꯇꯗꯨꯅ ꯃꯩꯇꯥꯟꯒ ꯆꯥꯁꯤꯜꯂꯨꯔꯖꯥꯠꯂꯣ? ꯑꯉꯥꯡ ꯑꯗꯨꯅ ꯑꯗꯨꯛ ꯌꯥꯝ ꯃꯨꯔꯤꯗꯨꯅ? ꯆꯥꯔꯝꯗꯧꯕꯕꯨ ꯃꯥꯟꯁꯤꯜꯂꯛꯑꯦ꯫ ꯅꯨꯄꯥ ꯑꯣꯏꯔꯗꯤ ꯈꯔ ꯐꯩ, ꯅꯨꯄꯤꯒ ꯑꯣꯏꯔꯦ꯫ ꯃꯥꯒꯤ ꯃꯆꯥꯅꯨꯄꯤꯗꯣ ꯍꯌꯦꯡ ꯆꯥꯎꯔꯒ ꯃꯌꯨꯝ ꯄꯥꯟꯕ ꯈꯪꯒꯅꯤ ꯊꯥꯖꯗ꯭ꯔꯦ꯫ ꯍꯌꯦꯡ ꯆꯥꯎꯔꯒ ꯉꯧꯊꯣꯔꯛꯄꯁꯨ ꯀꯅꯥꯅ ꯈꯪꯕꯅꯣ? ꯉꯧꯔꯣꯏ, ꯉꯧꯔꯣꯏ, ꯃꯥꯒꯤ ꯀꯨꯆꯨ ꯈꯨꯃꯨꯗꯣ ꯀꯩꯅꯣꯝꯃ ꯇꯧꯏ꯫ ꯑꯁꯨꯝꯅ ꯃꯧꯁꯤꯡ ꯑꯗꯨꯅ ꯊꯕꯥꯒꯤ ꯏꯃꯨꯡꯒꯤ ꯃꯔꯝꯗ ꯋꯥꯔꯤ ꯃꯌꯥꯝ ꯑꯃ ꯁꯥꯟꯅꯔꯝꯃꯤ꯫ ꯑꯁꯨꯝꯅ ꯃꯇꯝ ꯈꯔ ꯍꯧꯈꯤ꯫ ꯑꯃꯨꯕꯤꯁꯨ ꯄꯨꯡꯀꯛ ꯆꯥꯎꯔꯦ꯫ ꯊꯕꯥꯒ ꯏꯕꯣꯇꯣꯟꯒꯅꯗꯤ ꯃꯆꯥꯅꯨꯄꯤꯕꯨ ꯂꯨꯅ ꯅꯨꯡꯁꯤꯅ ꯇꯧꯔꯝꯃꯤ꯫ ꯑꯗꯨꯕꯨ ꯑꯇꯣꯞꯄ ꯃꯤꯅꯗꯤ ꯑꯃꯨꯕꯤꯕꯨ ꯊꯤꯅ ꯊꯤꯅ ꯇꯧꯕꯤꯔꯝꯃꯤ꯫ ꯑꯃꯨꯕꯤꯕꯨ ꯎꯕꯗ ꯗꯥꯎ ꯌꯥꯔꯣꯏ ꯍꯥꯏꯅꯁꯨ ꯍꯥꯏꯅꯔꯝꯃꯤ꯫ ꯊꯕꯥꯁꯨ ꯈꯪꯉꯤ, ꯃꯥꯒꯤ ꯃꯆꯥ ꯑꯁꯤ ꯃꯤꯅ ꯍꯩꯅꯗꯦ ꯍꯥꯏꯕ꯫ ꯑꯗꯨꯅ ꯊꯕꯥꯅ ꯃꯆꯥꯅꯨꯄꯤ ꯑꯃꯨꯕꯤꯕꯨ ꯌꯨꯝꯗꯒꯤ ꯊꯣꯛꯍꯜꯂꯝꯗꯦ꯫ ꯑꯃꯨꯕꯤꯗꯤ ꯑꯉꯥꯡ ꯑꯣꯏꯕꯅꯤꯅ ꯃꯌꯥꯝ ꯁꯥꯟꯅꯔꯤꯕꯗꯨ ꯌꯥꯝꯅ ꯌꯥꯎꯅꯤꯡꯂꯝꯃꯤ꯫ ꯊꯕꯥꯅ ꯏꯃꯨꯡꯒꯤ ꯊꯕꯛ ꯂꯣꯏꯁꯤꯜꯂꯤꯉꯩ ꯇꯥꯟꯖꯥ ꯌꯦꯡꯗꯨꯅ ꯑꯃꯨꯕꯤꯗꯨ ꯑꯉꯥꯡ ꯃꯌꯥꯝ ꯁꯥꯟꯅꯔꯤꯕ ꯂꯝꯄꯥꯛ ꯑꯗꯨꯗ ꯂꯥꯛꯂꯝꯃꯤ꯫ ꯑꯃꯨꯕꯤ ꯎꯕꯗ ꯑꯉꯥꯡ ꯃꯌꯥꯝꯗꯨ "ꯑꯃꯨꯕꯤ ꯂꯥꯛꯏ, ꯑꯃꯨꯕꯤ ꯂꯥꯛꯏ" ꯍꯥꯏꯗꯨꯅ ꯃꯈꯣꯏ ꯃꯁꯦꯟ ꯂꯥꯎꯅꯔꯝꯃꯤ꯫ ꯑꯉꯥꯡ ꯑꯃ ꯑꯅꯤꯗꯤ ꯑꯃꯨꯕꯤꯒꯤ ꯃꯁꯛꯇꯨ ꯎꯕꯗ ꯀꯤꯗꯅ ꯀꯞꯄꯁꯨ ꯌꯥꯎꯔꯝꯃꯤ꯫ ꯑꯉꯥꯡ ꯑꯃꯅ ꯑꯃꯨꯕꯤꯗ, "ꯑꯃꯨꯕꯤ ꯍꯥꯏꯕꯤ ꯕꯨꯠ ꯃꯥꯟꯕꯤ, ꯀꯩꯒꯤꯅꯣ ꯅꯪꯅ ꯑꯩꯈꯣꯏ ꯁꯥꯟꯅꯐꯝ ꯂꯝꯄꯥꯛ ꯑꯁꯤꯗ ꯂꯥꯛꯂꯤꯕ?" ꯑꯃꯨꯕꯤꯅ, "ꯅꯣꯏ ꯁꯥꯟꯅꯕꯗꯣ ꯑꯩꯁꯨ ꯈꯔ ꯌꯥꯎꯒꯦ꯫ ꯑꯩꯁꯨ ꯃꯌꯥꯝ ꯃꯔꯛꯇ ꯁꯥꯟꯅꯅꯤꯡꯉꯤ꯫" "ꯑꯃꯨꯕꯤ ꯕꯨꯠ ꯃꯥꯟꯕꯤ, ꯅꯪ ꯌꯥꯎꯕ ꯌꯥꯔꯣꯏꯅꯦ꯫ ꯅꯪ ꯌꯥꯎꯔꯗꯤ ꯑꯩꯈꯣꯏꯁꯨ ꯅꯪꯗꯧꯅ ꯀꯨꯆꯨ ꯃꯨꯔꯅꯤ꯫ ꯆꯠꯂꯣ, ꯆꯠꯂꯣ, ꯅꯪ ꯌꯥꯎꯕ ꯌꯥꯔꯣꯏ꯫" ꯑꯁꯤ ꯍꯥꯏꯗꯨꯅ ꯑꯃꯨꯕꯤꯕꯨ ꯂꯥꯛꯇꯅ ꯏꯜꯂꯝꯃꯤ꯫ ꯑꯃꯨꯕꯤ ꯇꯨꯁꯤꯜꯂꯝꯃꯤ꯫ ꯃꯗꯨ ꯎꯕꯗ ꯑꯉꯥꯡꯈꯩꯗꯨ ꯅꯣꯛꯂꯝꯃꯤ꯫ ꯑꯃꯨꯕꯤ ꯀꯞꯂꯒ, "ꯑꯩꯈꯣꯏꯒꯤ ꯍꯩꯅꯧ ꯑꯃꯨꯟꯕ ꯑꯍꯥꯎꯕ ꯃꯌꯥꯝ ꯄꯥꯜꯂꯤ, ꯅꯣꯏ ꯄꯤꯖꯔꯣꯏ꯫ ꯅꯣꯏꯗ ꯄꯥꯟꯕ ꯍꯩꯅꯧꯗꯨꯗꯤ ꯅꯪꯗꯧꯅ ꯃꯨꯔꯝꯅꯤ, ꯑꯗꯨꯅ ꯆꯥꯅꯤꯡꯗꯦ꯫" ꯑꯉꯥꯡ ꯃꯌꯥꯝ ꯑꯗꯨꯅ ꯑꯃꯨꯕꯤꯕꯨ ꯁꯛꯊꯤꯕꯤ ꯑꯃꯨꯕꯤ, ꯕꯨꯠ ꯃꯥꯟꯕꯤ ꯍꯥꯏꯔꯒ ꯂꯛꯅꯔꯝꯃꯤ꯫ ꯃꯈꯣꯏꯅ ꯑꯗꯨꯝꯅ ꯂꯛꯅꯕ ꯑꯗꯨꯗ ꯑꯃꯨꯕꯤꯗꯨ ꯃꯊ꯭ꯋꯥꯏ ꯌꯥꯝ ꯅꯨꯡꯉꯥꯏꯖꯔꯝꯗꯦ꯫ ꯑꯃꯨꯕꯤ ꯀꯞꯅ ꯀꯞꯅ ꯃꯌꯨꯝꯗ ꯍꯜꯂꯛꯂꯝꯃꯤ꯫ ꯊꯕꯥꯁꯨ ꯃꯆꯥꯅꯨꯄꯤꯅ ꯀꯞꯇꯨꯅ ꯊꯣꯡꯒꯥꯜꯂꯣꯝꯗꯒꯤ ꯆꯪꯂꯛꯄꯗꯨ ꯎꯕꯗ ꯃꯆꯥꯒꯤ ꯃꯅꯥꯛꯇ ꯆꯪꯗꯨꯅ, "ꯑꯃꯨꯕꯤ, ꯀꯩꯗꯧꯔꯦ? ꯏꯆꯥꯅ ꯀꯞꯇꯨꯅ ꯂꯥꯛꯂꯤꯕꯗꯤ?" ꯑꯃꯨꯕꯤ ꯀꯞꯇꯨꯅ ꯃꯃꯥꯗ ꯄꯥꯎ ꯇꯝꯂꯝꯃꯤ꯫ "ꯏꯃꯥ, ꯈꯨꯟꯒꯤ ꯂꯝꯄꯥꯛꯇ ꯁꯥꯟꯅꯕꯗꯣ ꯑꯩꯁꯨ ꯌꯥꯎꯒꯦ ꯍꯥꯏꯔꯨꯕꯅꯤ꯫ ꯃꯣꯏꯅ ꯑꯃꯨꯕ ꯕꯨꯠ ꯃꯥꯟꯕ ꯃꯤ ꯌꯥꯎꯍꯟꯗꯦ ꯍꯥꯏꯗꯨꯅ ꯍꯥꯏꯔꯛꯑꯦ꯫" "ꯏꯃꯥꯒꯤ ꯑꯃꯨꯕꯤ, ꯏꯃꯥꯅ ꯅꯪꯉꯣꯟꯗ ꯀꯩ ꯍꯥꯏꯒꯦ? ꯌꯨꯝꯗꯒꯤ ꯊꯣꯛꯀꯅꯨ ꯍꯥꯏꯅ ꯍꯥꯏꯕ ꯅꯠꯇ꯭ꯔꯣ? ꯅꯠꯇꯦ, ꯅꯪꯅ ꯏꯃꯥꯅ ꯍꯥꯏꯕ ꯋꯥꯁꯦ ꯑꯁꯨꯛ ꯌꯥꯝꯅ ꯏꯟꯗ꯭ꯔꯤꯕꯁꯤꯕꯨ ꯀꯔꯤꯒꯤꯅꯣ?" "ꯏꯃꯥ, ꯑꯩꯁꯨ ꯃꯈꯣꯏ ꯁꯥꯟꯅꯕꯗꯣ ꯌꯥꯎꯅꯤꯡꯉꯦ꯫ ꯏꯃꯥ, ꯀꯩꯒꯤꯅꯣ ꯑꯩꯕꯨ ꯀꯨꯆꯨ ꯑꯁꯨꯛ ꯌꯥꯝ ꯃꯨꯅ ꯄꯣꯛꯄꯤꯔꯝꯂꯤꯕꯁꯤꯕꯣ? ꯑꯩꯁꯨ ꯀꯨꯆꯨ ꯉꯧꯅꯤꯡꯉꯦ꯫ ꯑꯩꯒꯤ ꯇꯤꯟꯅꯅꯕ ꯏꯇꯥꯁꯨ ꯑꯝꯇ ꯂꯩꯇꯦ꯫ ꯀꯅꯥꯝꯇꯅ ꯑꯩꯒꯤ ꯇꯤꯟꯅꯁꯦ ꯍꯥꯏꯕ ꯌꯥꯗꯤꯌꯦ꯫" ꯊꯕꯥ ꯅꯨꯡꯉꯥꯏꯇꯅ, "ꯏꯃꯥꯒꯤ ꯏꯕꯦꯝꯃ, ꯄꯨꯝꯅꯃꯛ ꯑꯁꯦ ꯇꯥꯏꯕꯪ ꯁꯦꯝꯕ ꯃꯄꯨ ꯃꯍꯥꯛꯀꯤ ꯇꯥꯏꯕꯪ ꯀꯨꯝꯍꯩꯅꯤ꯫ ꯏꯆꯥꯒꯤ ꯂꯥꯏꯕꯛꯇ ꯀꯔꯤ ꯇꯝꯂꯤꯕꯒꯦ ꯍꯥꯏꯕꯗꯣ ꯌꯦꯡꯂꯁꯤ꯫ ꯍꯌꯦꯡꯗꯒꯤꯗꯤ ꯂꯝꯄꯥꯛꯇ ꯁꯥꯟꯅꯕ ꯆꯠꯄ ꯌꯥꯗ꯭ꯔꯦꯀꯣ꯫ ꯅꯪꯅ ꯁꯥꯟꯅꯅꯤꯡꯂꯕꯁꯨ ꯁꯨꯃꯥꯡ ꯑꯁꯤꯗ ꯁꯥꯟꯅꯧ꯫" "ꯏꯃꯥ, ꯏꯇꯣꯝꯇ ꯁꯥꯟꯅꯕꯗꯤ ꯅꯨꯡꯉꯥꯏꯇꯦ꯫" ꯑꯗꯨꯝꯅ ꯃꯃꯥ ꯃꯆꯥ ꯋꯥꯔꯤ ꯁꯥꯗꯨꯅ ꯂꯩꯔꯤꯉꯩ ꯏꯕꯣꯇꯣꯟꯁꯨ ꯂꯧꯕꯨꯛꯇꯒꯤ ꯂꯨ ꯀꯥꯏꯔꯨꯔꯒ ꯍꯜꯂꯛꯂꯝꯃꯤ꯫ ꯑꯃꯨꯕꯤ ꯃꯄꯥ ꯍꯜꯂꯛꯄ ꯎꯕꯗ, "ꯄꯥꯕ, ꯍꯜꯂꯛꯑꯕꯣ? ꯉꯥ ꯀꯌꯥꯝ ꯐꯔꯛꯀꯦ?" "ꯄꯥꯕꯅ ꯉꯁꯤꯗꯤ ꯏꯆꯥꯒꯤ ꯉꯥ ꯑꯆꯧꯕ ꯐꯥꯔꯛꯏ꯫ ꯅꯃꯥꯗ ꯊꯣꯡꯍꯜꯂꯒ ꯍꯥꯎꯅ ꯆꯥꯁꯤ꯫" ꯑꯃꯨꯕꯤ ꯉꯥ ꯊꯣꯡꯅꯤ ꯍꯥꯏꯕ ꯑꯗꯨꯗ ꯍꯔꯥꯎꯔꯝꯃꯤ꯫ ꯃꯇꯤꯟꯒꯗꯨ ꯌꯣꯠꯇꯨꯅ ꯍꯥꯏꯔꯛꯏ, "ꯄꯥꯕ, ꯑꯩꯈꯣꯏꯒꯤ ꯉꯁꯤ ꯉꯥ ꯊꯣꯡꯗꯣꯏꯔꯣ? ꯀꯨꯏꯔꯦꯀꯣ ꯄꯥꯕ, ꯉꯥ ꯊꯣꯡꯕ ꯆꯥꯈꯤꯗꯕ꯫" "ꯀꯨꯏꯔꯦ꯫ ꯉꯁꯤꯗꯤ ꯏꯆꯥꯅ ꯍꯦꯛ ꯄꯦꯟꯗ꯭ꯔꯤ ꯃꯈꯩ ꯄꯤꯖꯔꯗꯕꯅꯤ꯫" ꯑꯁꯨꯝꯅ ꯊꯕꯥꯅ ꯉꯥꯗꯣ ꯍꯥꯎꯅ ꯊꯣꯡꯗꯨꯅ ꯆꯥꯔꯝꯃꯤ꯫ ꯑꯁꯨꯝꯅ ꯅꯣꯡꯃ ꯅꯤꯅꯤ ꯍꯧꯈ꯭ꯔꯦ꯫ ꯅꯣꯡꯃ ꯂꯩꯀꯥꯏꯒꯤ ꯃꯧ ꯑꯅꯤ ꯑꯍꯨꯝ ꯍꯧꯅꯗꯨꯅ ꯑꯃꯨꯕꯤꯒꯤ ꯌꯨꯝꯗ ꯂꯥꯛꯂꯝꯃꯤ꯫ ꯊꯕꯥ ꯏꯪꯈꯣꯜꯗ ꯊꯕꯛ ꯁꯨꯗꯨꯅ ꯂꯩꯔꯝꯃꯤ꯫ ꯊꯕꯥ ꯃꯧꯁꯤꯡꯗꯨ ꯎꯕꯗ, "ꯍꯩꯃꯥ, ꯅꯈꯣꯏ ꯂꯥꯛꯂꯤꯔꯣ? ꯀꯔꯤ ꯂꯩꯔꯒꯦ ꯉꯁꯤ ꯊꯥꯖꯗꯅ ꯂꯥꯛꯄꯕꯣ?" ꯃꯧ ꯑꯃꯅ, "ꯏꯆꯦ, ꯑꯩꯈꯣꯏꯅ ꯂꯥꯛꯂꯤꯕꯁꯦ ꯑꯇꯩꯒꯤ ꯅꯠꯇꯦ꯫ ꯏꯆꯦꯒꯤ ꯏꯆꯥꯅꯨꯄꯤ ꯑꯃꯨꯕꯤꯗꯣ ꯌꯨꯝꯗꯒꯤ ꯃꯄꯥꯟ ꯊꯣꯛꯍꯟꯕꯤꯔꯛꯀꯅꯨ ꯍꯥꯏꯒꯦ ꯍꯥꯏꯗꯨꯅ ꯂꯥꯛꯂꯤꯕꯅꯤ꯫ ꯑꯉꯥꯡ ꯃꯈꯩ ꯃꯥ ꯎꯕꯗ ꯈꯪꯗꯨꯅ ꯋꯥꯟꯊꯅꯕ ꯌꯥꯝ ꯌꯥꯎꯔꯦ꯫" ꯃꯧ ꯑꯃꯅ ꯑꯃꯨꯛ, "ꯑꯉꯥꯡꯗꯤ ꯂꯥꯏꯔꯗꯅ ꯑꯩꯈꯣꯏ ꯐꯥꯎꯕ ꯑꯃꯨꯕꯤꯒꯤ ꯃꯁꯛ ꯑꯁꯦ ꯎꯕꯗ ꯀꯤꯕ ꯐꯥꯎꯏ꯫ ꯑꯗꯨꯅ ꯏꯆꯦ, ꯑꯃꯨꯕꯤꯗꯣ ꯌꯨꯝꯗꯒꯤ ꯍꯦꯟꯗꯣꯛꯍꯟꯕꯤꯅꯨ꯫ ꯑꯩꯈꯣꯏꯗꯤ ꯑꯃꯨꯕꯤꯁꯦ ꯈꯨꯟ ꯑꯁꯤꯗ ꯐꯥꯎꯕ ꯂꯩꯍꯟꯕꯕꯨ ꯄꯥꯝꯕꯨ ꯄꯥꯝꯗ꯭ꯔꯕꯅꯤ꯫ ꯏꯆꯦꯒ ꯏꯇꯩꯒ ꯈꯜꯂꯒ ꯀꯔꯤꯁꯨ ꯍꯥꯏꯗ꯭ꯔꯕꯅꯤ꯫" ꯊꯕꯥ ꯃꯆꯥꯒꯤ ꯃꯔꯝꯗ ꯃꯤꯅ ꯑꯗꯨꯝꯅ ꯍꯥꯏꯔꯛꯄ ꯑꯗꯨꯗ ꯃꯊ꯭ꯋꯥꯏ ꯌꯥꯝ ꯅꯨꯡꯉꯥꯏꯖꯔꯝꯗꯦ꯫ "ꯏꯆꯦꯅꯦ, ꯑꯃꯨꯕꯤꯗ ꯃꯄꯥꯟ ꯊꯣꯛꯇꯅꯕ ꯍꯥꯏꯒꯦ꯫" "ꯐꯔꯦ ꯏꯆꯦ, ꯑꯗꯨꯗꯤ ꯑꯩꯈꯣꯏ ꯑꯃꯨꯛ ꯆꯠꯅꯕ ꯇꯧꯔꯒꯦ꯫" ꯑꯁꯤ ꯍꯥꯏꯔꯝꯂꯒ ꯃꯧꯁꯤꯡꯗꯨ ꯆꯠꯈꯤꯔꯝꯃꯤ꯫ ꯊꯕꯥꯁꯨ ꯋꯥꯈꯜꯗ ꯈꯜꯂꯤ, "ꯑꯩꯒꯤ ꯏꯆꯥꯒꯤ ꯃꯔꯥꯏꯕꯛ ꯑꯁꯦ ꯑꯣꯟꯊꯣꯛꯅ ꯊꯤꯅꯁꯨ ꯇꯝꯕꯤꯔꯝꯃꯤꯗꯀꯣ꯫ ꯍꯦ ꯏꯁꯣꯔ, ꯑꯩꯒꯤ ꯏꯆꯥꯅ ꯀꯅꯥꯗ ꯀꯔꯤ ꯂꯥꯜꯂꯨꯕꯒꯤꯅꯣ ꯑꯁꯨꯝꯅ ꯇꯧꯍꯟꯕꯤꯔꯤꯕ?" ꯑꯁꯤ ꯈꯟꯅ ꯊꯕꯥꯗꯨ ꯀꯞꯂꯝꯃꯤ꯫ ꯑꯁꯨꯝꯅ ꯃꯇꯝ ꯍꯧꯈꯤꯕꯅ ꯑꯃꯨꯕꯤꯁꯨ ꯂꯩꯁꯥꯕꯤ ꯐꯥꯔꯝꯃꯤ꯫ ꯑꯃꯨꯕꯤ ꯀꯨꯆꯨ ꯃꯨꯔꯕꯁꯨ ꯃꯃꯥ ꯃꯄꯥꯒꯤ ꯑꯋꯥꯕ ꯌꯥꯝꯅ ꯈꯪꯂꯝꯃꯤ꯫ ꯃꯃꯥ ꯃꯄꯥꯒꯤ ꯃꯇꯦꯡꯁꯨ ꯌꯥꯝꯅ ꯄꯥꯡꯂꯝꯃꯤ꯫ ꯃꯕꯨꯛ ꯃꯄꯥꯎꯁꯨ ꯌꯥꯝꯅ ꯐꯔꯝꯃꯤ꯫ ꯈꯨꯟ ꯑꯗꯨꯗ ꯈ꯭ꯋꯥꯏꯗꯒꯤ ꯃꯔꯝ ꯃꯣꯛꯄꯁꯤ ꯑꯃꯨꯕꯤꯅ ꯑꯣꯏꯔꯝꯃꯤ꯫ ꯑꯃꯨꯕꯤꯅ ꯐꯤ ꯁꯥꯗꯨꯅ ꯃꯃꯥꯅ ꯀꯩꯊꯦꯜꯗ ꯐꯤꯗꯨ ꯌꯣꯜꯂꯝꯃꯤ꯫ ꯑꯃꯨꯕꯤꯅ ꯁꯥꯕ ꯐꯤꯁꯦ ꯌꯥꯝꯅ ꯐꯖꯔꯝꯃꯤ, ꯃꯤꯅꯁꯨ ꯌꯥꯝꯅ ꯄꯥꯝꯅꯔꯝꯃꯤ꯫ ꯑꯃꯨꯕꯤꯗꯨ ꯆꯥꯛꯍꯟ ꯆꯥꯗꯨꯅ ꯐꯤ ꯁꯥꯔꯤ꯫ ꯊꯕꯥ ꯃꯆꯥꯅꯨꯄꯤꯗ ꯌꯦꯡꯗꯨꯅ, "ꯏꯃꯥꯒꯤ ꯑꯃꯨꯕꯤ, ꯅꯪꯕꯨ ꯆꯥꯛ ꯇꯣꯛꯄꯗꯁꯨ ꯉꯥꯏꯔꯤ, ꯐꯤ ꯑꯃꯨꯛ ꯁꯥꯗꯧꯔꯕ꯭ꯔꯣ? ꯉꯥꯏꯍꯥꯛ ꯄꯣꯊꯥꯔꯒ ꯁꯥꯕ ꯌꯥꯗ꯭ꯔꯣ?" "ꯏꯃꯥ, ꯌꯥꯅꯤꯌꯦ, ꯀꯩꯁꯨ ꯇꯧꯔꯣꯏ꯫ ꯏꯃꯥꯅ ꯍꯌꯦꯡ ꯀꯩꯊꯦꯜ ꯀꯥꯕ ꯅꯪꯅꯕ ꯐꯤ ꯀꯛꯇꯣꯏꯅꯦ꯫" ꯑꯁꯨꯝꯅ ꯋꯥꯔꯤ ꯁꯥꯟꯅꯔꯝꯃꯤ꯫ ꯑꯃꯨꯕꯤꯒꯤ ꯈꯨꯟꯗ ꯃꯁꯛ ꯃꯇꯧ ꯌꯥꯝꯅ ꯐꯖꯕꯤ ꯊꯣꯏꯅꯨ ꯀꯧꯕꯤ ꯂꯩꯁꯥꯕꯤ ꯑꯃ ꯂꯩꯔꯝꯃꯤ꯫ ꯊꯣꯏꯅꯨ ꯃꯁꯛ ꯃꯇꯧ ꯌꯥꯝꯅ ꯐꯖꯔꯝꯃꯤ, ꯑꯗꯨꯕꯨ ꯊꯕꯛꯇꯤ ꯌꯥꯝꯅ ꯁꯨꯅꯤꯡꯂꯝꯗꯦ꯫ ꯊꯣꯏꯅꯨꯕꯨ ꯂꯨꯝꯕ ꯅꯨꯄꯥ ꯃꯌꯥꯝ ꯑꯃꯁꯨ ꯅꯨꯃꯤꯠ ꯈꯨꯗꯤꯡꯒꯤ ꯂꯥꯛꯂꯝꯃꯤ꯫ ꯊꯣꯏꯅꯨꯒꯤ ꯃꯃꯥ ꯃꯦꯝꯆꯥꯅ ꯃꯆꯥꯅꯨꯄꯤꯗ ꯑꯁꯨꯝꯅ ꯍꯥꯏꯔꯝꯃꯤ, "ꯊꯣꯏꯅꯨ, ꯆꯥꯛ ꯊꯣꯡꯅꯕ ꯇꯧꯔꯨꯆꯣ꯫ ꯏꯃꯥ ꯏꯪꯈꯣꯜ ꯄꯣꯠ ꯊꯥꯒꯦ꯫ ꯃꯤꯒꯤ ꯏꯪꯈꯣꯜ ꯄꯣꯠ ꯊꯥꯕ ꯂꯣꯏꯅꯈ꯭ꯔꯦ꯫ ꯑꯩꯈꯣꯏꯒꯤꯅ ꯍꯧꯖꯤꯛ ꯐꯥꯎꯕ ꯀꯩꯝꯇ ꯊꯥꯗ꯭ꯔꯤ꯫" ꯊꯣꯏꯅꯨ ꯁꯨꯒꯠꯇꯨꯅ ꯍꯥꯏꯔꯛꯏ, "ꯏꯃꯥ, ꯀꯩꯅꯣ? ꯆꯥꯛ ꯊꯣꯡꯂꯒ ꯅꯆꯥꯒꯤ ꯐꯖꯈ꯭ꯔꯕ ꯈꯨꯠꯁꯦ ꯆꯨꯍꯜꯂꯒꯦ ꯍꯥꯏꯔꯣ? ꯑꯩ ꯆꯥꯛ ꯊꯣꯡꯕꯒ ꯉꯝꯃꯣꯏꯀꯣ ꯏꯃꯥ꯫" ꯃꯦꯝꯆꯥ ꯈꯔ ꯁꯥꯎꯅ, "ꯈꯨꯖꯤꯟ ꯆꯨꯅꯤ, ꯆꯥꯛꯇꯨꯁꯨ ꯆꯥꯔꯨꯔꯅꯨ꯫ ꯅꯪꯅ ꯇꯟꯕꯁꯦ ꯑꯣꯟꯊꯣꯛꯅꯁꯨ ꯇꯜꯂꯤꯗꯀꯣ꯫ ꯑꯁꯨꯛ ꯌꯥꯝꯅ ꯇꯟꯕ ꯁꯨꯅꯤꯡꯗꯕꯁꯤꯕꯨ ꯀꯔꯤꯅꯣ? ꯅꯌꯨꯝꯒ ꯄꯥꯜꯂꯨꯅꯨꯀꯣ, ꯅꯪ ꯆꯟꯅꯔꯣꯏ꯫" "ꯏꯃꯥ, ꯑꯩꯗꯤ ꯊꯕꯛ ꯁꯨꯗꯅ ꯅꯨꯡꯉꯥꯏꯅ ꯂꯩꯅꯕ ꯑꯩꯈꯣꯏ ꯂꯩꯕꯥꯛꯀꯤ ꯅꯤꯡꯊꯧ ꯊꯧꯕꯗ ꯂꯩꯗꯣꯏꯅꯤ꯫ ꯅꯆꯥꯅ ꯃꯍꯥꯔꯥꯅꯤ ꯑꯣꯏꯕꯗꯣ ꯏꯃꯥ ꯌꯦꯡꯅꯤꯡꯗ꯭ꯔꯣ?" "ꯇꯜꯂꯤꯕ ꯈꯨꯇꯟꯗꯨꯒ ꯂꯩꯕꯥꯛ ꯑꯁꯤꯒꯤ ꯃꯍꯥꯔꯥꯅꯤ ꯑꯣꯏꯅꯤ ꯀꯥꯏꯅꯁꯨ ꯍꯥꯏꯖꯕ ꯁꯥꯔꯤ꯫ ꯅꯪ ꯄꯣꯛꯇꯧꯒꯤ ꯁꯔꯨꯛ ꯑꯃꯨꯕꯤꯒꯨꯝꯕ ꯏꯆꯥ ꯑꯃ ꯄꯣꯛꯂꯝꯕꯅ ꯍꯦꯟꯅ ꯐꯩ꯫" "ꯏꯃꯥ, ꯑꯃꯨꯕꯤ ꯍꯥꯏꯕ ꯕꯨꯠ ꯃꯥꯟꯕꯤꯗꯨꯒꯗꯤ ꯑꯩꯒꯅꯦ ꯆꯥꯡꯗꯝꯅꯕꯤꯔꯛꯀꯅꯨ꯫ ꯐꯔꯁꯨ ꯐꯠꯇ꯭ꯔꯁꯨ ꯅꯆꯥꯁꯦ ꯈꯨꯜ ꯑꯁꯤꯗ ꯅꯠꯇꯅ ꯊꯪꯅꯕ ꯈꯨꯟ ꯀꯌꯥꯗ ꯐꯖꯕꯗ ꯃꯃꯤꯡ ꯆꯠꯂꯤꯕꯅꯤ꯫" "ꯅꯪꯕꯨ ꯅꯁꯛ ꯐꯖꯩ ꯍꯥꯏꯗꯨꯅ ꯀꯔꯤꯕꯨ ꯀꯥꯟꯅꯗꯣꯏꯅꯣ? ꯆꯥꯛ ꯊꯣꯡꯕ ꯐꯥꯎꯕ ꯐꯖꯅ ꯍꯩꯇꯦ꯫ ꯑꯃꯨꯕꯤꯗꯤ ꯃꯁꯛ ꯊꯤꯖꯔꯕꯁꯨ ꯁꯅꯥꯅꯦ ꯁꯅꯥ꯫ ꯏꯃꯨꯡꯒꯤ ꯊꯕꯛ ꯄꯨꯝꯕ ꯃꯥꯅ ꯂꯣꯏꯅ ꯇꯧꯔꯤꯕꯅꯤ꯫ ꯑꯗꯨꯇꯁꯨ ꯅꯠꯇꯅ ꯐꯤ ꯁꯥꯗꯨꯅ ꯃꯃꯥ ꯃꯄꯥꯒꯤ ꯃꯇꯦꯡ ꯄꯥꯡꯂꯤꯕ ꯈꯪꯂꯕ꯭ꯔꯥ?" "ꯑꯃꯨꯕꯤ, ꯑꯃꯨꯕꯤ, ꯏꯃꯥ ꯅꯪ ꯑꯃꯨꯕꯤꯗꯣ ꯌꯥꯝ ꯊꯥꯒꯠꯅꯤꯡꯕ꯭ꯔꯥ? ꯑꯃꯨꯕꯤꯗꯣ ꯌꯥꯝ ꯊꯥꯒꯠꯅꯤꯡꯂꯗꯤꯅꯦ, ꯑꯃꯨꯕꯤ ꯍꯣꯏꯗ ꯆꯠꯂꯒ ꯂꯩꯔꯨꯔꯣ꯫" ꯑꯁꯤ ꯍꯥꯏꯔꯝꯂꯒ ꯊꯣꯏꯅꯨꯗꯨ ꯁꯥꯎꯅ ꯆꯠꯈꯤ꯫ ꯃꯦꯝꯆꯥ ꯃꯆꯥꯅ ꯆꯠꯈꯤꯕꯗꯨ ꯌꯦꯡꯗꯨꯅ, "ꯑꯣꯟꯊꯣꯛꯅꯁꯨ ꯒ꯭ꯌꯥꯟ ꯇꯥꯗꯦꯗ ꯑꯩꯒꯤ ꯏꯆꯥꯅꯨꯄꯤꯁꯤꯕꯨ, ꯑꯩꯕꯨ ꯃꯁꯤꯕꯨ ꯀꯃꯥꯏꯅ ꯉꯥꯡꯅꯔꯁꯤꯒꯦꯅꯦ?" ꯊꯣꯏꯅꯨꯗꯨ ꯃꯆꯤꯟꯗ ꯃꯨꯔꯨꯝ ꯃꯨꯔꯨꯝ ꯁꯣꯟꯗꯨꯅ ꯃꯇꯥ ꯑꯌꯤꯡꯕꯤꯒꯤꯗ ꯂꯥꯛꯏ꯫ ꯑꯌꯤꯡꯕꯤꯁꯨ ꯊꯣꯏꯅꯨꯒ ꯆꯞ ꯃꯥꯟꯅꯩ, ꯊꯕꯛ ꯑꯃꯠꯇ ꯁꯨꯅꯤꯡꯂꯝꯗꯦ꯫ ꯅꯨꯃꯤꯠ ꯆꯨꯞꯄ ꯇꯨꯝꯕꯒ ꯆꯥꯕꯒ ꯇꯧꯗꯨꯅ ꯂꯩꯔꯝꯃꯤ꯫ ꯊꯣꯏꯅꯨ ꯃꯥꯡꯒꯣꯟꯗ ꯂꯦꯞꯇꯨꯅ ꯑꯌꯤꯡꯕꯤꯕꯨ ꯀꯧꯔꯝꯃꯤ꯫ ꯑꯌꯤꯡꯕꯤꯁꯨ ꯃꯄꯥꯟꯗ ꯊꯣꯔꯛꯏ꯫ ꯊꯣꯏꯅꯨ ꯑꯣꯏꯔꯝꯕ ꯑꯗꯨꯗ, "ꯏꯇꯥ ꯊꯣꯏꯅꯨ, ꯅꯪ ꯂꯥꯛꯏꯔꯣ? ꯑꯩꯒꯤ ꯀꯥꯗ ꯆꯪꯗꯨꯅ ꯋꯥꯔꯤ ꯁꯥꯔꯨꯁꯤ ꯂꯥꯛꯑꯣ꯫" ꯑꯁꯤ ꯍꯥꯏꯗꯨꯅ ꯊꯣꯏꯅꯨꯒ ꯑꯌꯤꯡꯕꯤꯒꯗꯨ ꯀꯥꯗ ꯆꯪꯉꯛꯇꯨꯅ ꯋꯥꯔꯤ ꯁꯥꯔꯝꯃꯤ꯫ ꯊꯣꯏꯅꯨꯅ, "ꯏꯇꯥ, ꯑꯩꯁꯦ ꯌꯨꯝꯗ ꯏꯃꯥꯅ ꯉꯥꯡꯃꯟꯗꯅ ꯅꯣꯏꯗ ꯂꯥꯛꯂꯤꯕꯅꯤ꯫" "ꯀꯩꯒꯤ ꯉꯥꯡꯂꯤꯕꯅꯣ ꯏꯇꯥ?" "ꯑꯇꯩ ꯀꯩꯒꯤ ꯑꯣꯏꯅꯤ? ꯊꯕꯛ ꯁꯨꯅꯤꯡꯗꯦ ꯁꯤꯅꯤꯗꯅ꯫ ꯑꯩꯉꯣꯟꯗꯒꯤ ꯑꯃꯨꯕꯤ ꯕꯨꯠ ꯃꯥꯟꯕꯤꯗꯨꯅ ꯍꯦꯟꯅ ꯐꯩ꯫ ꯑꯃꯨꯕꯤꯒꯤ ꯃꯇꯧ ꯇꯝꯖꯧ ꯍꯥꯏꯗꯨꯅ ꯉꯥꯡꯂꯤꯕꯅꯤ꯫" "ꯏꯇꯥ, ꯑꯗꯨꯒꯤꯗꯤ ꯑꯩꯁꯨ ꯑꯩꯈꯣꯏ ꯏꯃꯥꯅ ꯑꯗꯨꯝ ꯉꯥꯡꯉꯤꯗ, ꯑꯃꯨꯕꯤꯒꯤ ꯃꯇꯧ ꯇꯝꯃꯣꯅ꯫" ꯊꯣꯏꯅꯨ ꯄꯩꯊꯣꯛꯇꯨꯅ ꯍꯥꯏꯔꯛꯏ, "ꯁꯛꯊꯤꯕꯤ ꯕꯨꯠ ꯃꯥꯟꯕꯤꯗꯨꯒꯤ ꯃꯇꯧ ꯇꯝꯂꯒ ꯑꯩꯈꯣꯏꯗꯤ ꯀꯩꯗꯧꯗꯣꯏꯕ?" "ꯑꯗꯨꯅꯦ ꯏꯇꯥ, ꯑꯩꯅ ꯍꯥꯏꯅꯤꯡꯂꯤꯕꯁꯤꯁꯨ꯫ ꯑꯃꯨꯕꯤꯅ ꯐꯅ ꯐꯔꯕꯁꯨ ꯃꯥꯗꯤ ꯃꯌꯨꯝ ꯄꯥꯟꯒꯗꯧꯕꯁꯨ ꯂꯩꯇ꯭ꯔꯦ꯫ ꯃꯁꯛ ꯍꯥꯏꯔ ꯍꯥꯏꯖꯤꯟꯗꯅ ꯊꯤꯔꯦ꯫ ꯀꯅꯥꯒꯤ ꯅꯨꯄꯥꯅ ꯃꯥꯕꯨ ꯂꯧꯕꯤꯗꯧꯔꯤꯒꯦ?" "ꯑꯗꯨꯅꯦ, ꯐꯅ ꯄꯩꯁꯥ ꯄꯥꯏꯔꯁꯨ, ꯁꯅꯥꯅ ꯌꯣꯝꯂꯁꯨ, ꯅꯨꯄꯥ ꯑꯃꯠꯇꯅ ꯂꯧꯕꯤꯔꯣꯏꯗꯕ ꯅꯨꯄꯤꯗꯨꯕꯣ꯫" ꯊꯣꯏꯅꯨꯒ ꯑꯌꯤꯡꯕꯤꯒꯅ ꯑꯃꯨꯕꯤꯕꯨ ꯁꯤꯙꯔꯝꯃꯤ꯫ ꯑꯁꯨꯝꯅ ꯃꯇꯝ ꯈꯔ ꯍꯧꯈ꯭ꯔꯦ꯫ ꯑꯃꯨꯕꯤꯁꯨ ꯃꯄꯨꯡ ꯃꯔꯩ ꯐꯥꯔꯦ꯫ ꯃꯌꯨꯝ ꯄꯥꯟꯕ ꯌꯥꯕꯒꯤ ꯃꯇꯝ ꯑꯣꯏꯁꯤꯜꯂꯛꯑꯦ꯫ ꯊꯕꯥꯒ ꯏꯕꯣꯇꯣꯟꯒꯗꯣ ꯃꯊꯥ ꯌꯥꯝ ꯁꯥꯔꯝꯃꯤ꯫ "ꯃꯣꯏ ꯃꯄꯥ, ꯍꯧꯖꯤꯛꯇꯤ ꯏꯆꯥꯅꯨꯄꯤ ꯑꯁꯤꯁꯨ ꯃꯄꯨꯡ ꯃꯔꯩ ꯐꯥꯔꯦ꯫ ꯃꯌꯨꯝ ꯃꯀꯩ ꯄꯥꯟꯕꯒꯤ ꯃꯇꯝꯗꯣ ꯑꯣꯏꯁꯤꯜꯂꯛꯂꯦ꯫ ꯃꯃꯥꯟ ꯃꯃꯥꯟꯅꯕꯤꯁꯤꯡꯗꯤ ꯃꯌꯨꯝ ꯂꯣꯏ ꯄꯥꯟꯅꯈ꯭ꯔꯦ꯫ ꯑꯗꯨꯕꯨ ꯏꯆꯥꯅꯨꯄꯤ ꯑꯁꯤꯗꯤ ꯀꯨꯆꯨ ꯃꯨꯏ ꯍꯥꯏꯗꯨꯅ ꯀꯅꯥꯝꯇꯅꯁꯨ ꯄꯥꯝꯕꯤꯗ꯭ꯔꯦ꯫" "ꯃꯃꯥ, ꯑꯩꯁꯨ ꯈꯜꯂꯤꯕꯅꯤ꯫ ꯑꯩꯈꯣꯏꯅ ꯁꯦꯟ ꯄꯥꯏꯔꯝꯂꯕꯗꯤ ꯁꯅꯥ ꯂꯨꯄꯥ ꯃꯌꯥꯝ ꯑꯃ ꯄꯤꯒꯦ ꯍꯥꯏꯕꯗ ꯏꯆꯥꯅꯨꯄꯤꯕꯨ ꯂꯧꯕꯤꯒꯦ ꯍꯥꯏꯕ ꯅꯨꯄꯥ ꯊꯣꯛꯂꯛꯀꯅꯤ꯫ ꯑꯗꯨꯕꯨ ꯑꯩꯈꯣꯏꯅ ꯂꯥꯏꯔꯕ ꯑꯣꯏꯔꯕꯅ ꯏꯆꯥꯁꯦ ꯃꯌꯨꯝ ꯄꯥꯟꯕ ꯈꯪꯒꯗꯕ ꯃꯥꯟꯗ꯭ꯔꯦ꯫" ꯊꯕꯥꯒ ꯏꯕꯣꯇꯣꯟꯒꯗ ꯋꯥꯔꯤ ꯁꯥꯟꯅꯔꯝꯃꯤ꯫ ꯅꯣꯡꯃ ꯑꯃꯨꯕꯤꯅ ꯇꯨꯔꯦꯟꯗ ꯏꯁꯤꯡ ꯁꯣꯛꯄ ꯂꯥꯛꯄꯗ ꯊꯣꯏꯅꯨꯒ ꯑꯌꯤꯡꯕꯤꯒꯗꯨ ꯊꯦꯡꯅꯔꯝꯃꯤ꯫ ꯑꯃꯨꯕꯤ ꯎꯕꯗ ꯊꯣꯏꯅꯨꯅ ꯀꯔꯦꯝꯅꯅ ꯑꯁꯨꯝꯅ ꯍꯥꯏꯔꯛꯏ, "ꯑꯃꯨꯕꯤ, ꯅꯪꯗꯤ ꯂꯨꯍꯣꯡꯈꯤꯔꯣꯏꯗ꯭ꯔꯣ? ꯃꯌꯥꯝꯗꯤ ꯂꯣꯏ ꯂꯨꯍꯣꯡꯅꯈ꯭ꯔꯦ꯫" ꯑꯌꯤꯡꯕꯤꯅ, "ꯏꯇꯥ ꯊꯣꯏꯅꯨ, ꯅꯪꯕꯨ ꯉꯥꯎꯔꯕꯣ? ꯑꯃꯨꯕꯤꯒꯤ ꯊꯤꯔꯤꯕ ꯃꯁꯛ ꯑꯁꯤꯗ ꯀꯗꯥꯏꯗꯒꯤ ꯅꯨꯄꯥꯅꯣ?" "ꯍꯩꯃꯥ, ꯏꯇꯥ ꯑꯌꯤꯡꯕꯤ, ꯅꯪꯅ ꯍꯥꯏꯔꯤꯕꯗꯨ ꯆꯨꯝꯃꯤꯅꯦ꯫ ꯑꯃꯨꯕꯤꯒꯤ ꯀꯨꯆꯨꯁꯦ ꯎꯕꯗ ꯅꯨꯄꯥ ꯂꯣꯏꯅ ꯈꯪꯗꯅ ꯆꯦꯜꯂꯝꯃꯅꯤ꯫ ꯑꯃꯨꯕꯤ, ꯅꯪ ꯅꯌꯨꯝ ꯄꯥꯟꯕ ꯈꯪꯗꯧ ꯃꯥꯟꯗ꯭ꯔꯦ꯫ ꯅꯪꯒꯤ ꯈꯟꯕꯗ ꯌꯥꯝ ꯅꯨꯡꯉꯥꯏꯇꯤꯌꯦ꯫" ꯑꯌꯤꯡꯕꯤꯒ ꯊꯣꯏꯅꯨꯒꯅ ꯑꯃꯨꯕꯤꯕꯨ ꯅꯣꯛꯅꯕ ꯌꯥꯕ ꯅꯣꯛꯅꯔꯝꯗꯨꯅ ꯆꯠꯈꯤꯔꯝꯃꯤ꯫ ꯑꯃꯨꯕꯤꯁꯨ ꯃꯊ꯭ꯋꯥꯏ ꯌꯥꯝ ꯅꯨꯡꯉꯥꯏꯖꯔꯝꯗꯦ꯫ ꯑꯃꯨꯕꯤ ꯇꯨꯔꯦꯜ ꯃꯄꯥꯟ ꯑꯗꯨꯗ ꯐꯝꯗꯨꯅ ꯀꯞꯂꯝꯃꯤ꯫ "ꯍꯦ ꯇꯥꯏꯕꯪ ꯁꯦꯝꯕ ꯃꯄꯨ, ꯑꯩꯒꯤ ꯃꯄꯣꯛ ꯑꯁꯤꯕꯨ ꯑꯁꯨꯛ ꯊꯤꯅ ꯄꯣꯛꯄꯤꯔꯝꯂꯤꯕꯁꯤꯕꯨ ꯀꯔꯤꯒꯤꯅꯣ? ꯍꯦꯛ ꯄꯣꯛꯂꯛꯄꯗꯒꯤ ꯃꯌꯥꯝꯒꯤ ꯃꯤꯅꯣꯛꯐꯝ ꯑꯣꯏꯗꯨꯅ ꯂꯥꯛꯂꯤ꯫ ꯑꯩ ꯑꯁꯤꯕꯨ ꯍꯤꯡꯕꯗ ꯀꯥꯟꯅꯔꯤꯕ꯭ꯔꯥ? ꯅꯠꯇ꯭ꯔꯒ ꯑꯩ ꯏꯇꯣꯝꯇ ꯁꯤꯔꯁꯤꯔꯥ? ꯑꯩ ꯁꯤꯕ ꯌꯥꯗꯦ꯫ ꯑꯩꯅ ꯀꯔꯤꯒꯨꯝꯕ ꯁꯤꯈ꯭ꯔꯕꯗꯤ ꯑꯩꯒꯤ ꯏꯃꯥ ꯄꯥꯕꯅ ꯀꯔꯝꯅ ꯂꯩꯍꯧꯒꯅꯤ? ꯑꯩ ꯏꯁꯤꯡꯁꯦ ꯁꯣꯛꯇꯨꯅ ꯌꯨꯝꯗ ꯀꯥꯈ꯭ꯔꯒꯦ꯫" ꯑꯃꯨꯕꯤ ꯇꯨꯔꯦꯟꯗ ꯀꯨꯝꯗꯨꯅ ꯏꯁꯤꯡ ꯁꯣꯛꯂꯝꯃꯤ꯫ ꯑꯃꯨꯕꯤꯅ ꯏꯁꯤꯡ ꯁꯣꯛꯂꯤꯉꯩ ꯏꯁꯤꯡꯒꯤ ꯏꯔꯩꯗ ꯑꯔꯪꯕ ꯄꯥꯛꯁꯤ ꯑꯃ ꯇꯥꯎꯗꯨꯅ ꯂꯥꯛꯏ꯫ ꯑꯔꯪꯕ ꯄꯥꯛꯁꯤ ꯑꯗꯨꯕꯨ ꯎꯕꯗ ꯑꯃꯨꯕꯤꯅ ꯄꯥꯛꯁꯤ ꯑꯗꯨ ꯏꯁꯤꯡꯗꯒꯤ ꯂꯧꯈꯠꯂꯝꯃꯤ꯫ ꯑꯃꯨꯕꯤꯅ ꯈꯜꯂꯤ, "ꯀꯅꯥꯒꯤ ꯄꯥꯛꯁꯤ ꯑꯣꯏꯔꯕꯖꯥꯠꯅꯣ ꯏꯁꯤꯡꯒꯤ ꯏꯔꯩ ꯑꯁꯤꯗ ꯇꯥꯎꯊꯔꯛꯂꯤꯕꯁꯤꯕꯣ? ꯄꯥꯛꯁꯤ ꯑꯁꯦ ꯌꯨꯝꯗ ꯄꯨꯗꯨꯅ ꯃꯅꯨꯡꯗ ꯀꯔꯤ ꯌꯥꯎꯏ ꯍꯥꯏꯕꯗꯣ ꯌꯦꯡꯂꯨꯔꯒꯦ꯫" ꯑꯃꯨꯕꯤ ꯄꯥꯛꯁꯤ ꯑꯗꯨ ꯃꯌꯨꯝꯗ ꯄꯨꯗꯨꯅ ꯂꯥꯛꯂꯝꯃꯤ꯫ ꯊꯕꯥ ꯃꯆꯥꯅꯨꯄꯤꯅ ꯄꯥꯛꯁꯤ ꯑꯃ ꯄꯨꯗꯨꯅ ꯂꯥꯛꯄꯗꯨ ꯎꯕꯗ ꯑꯁꯨꯝꯅ ꯍꯪꯂꯝꯃꯤ, "ꯏꯃꯥꯒꯤ ꯑꯃꯨꯕꯤ, ꯀꯗꯥꯏꯗꯒꯤ ꯄꯥꯛꯁꯤꯅꯣ ꯅꯪꯅ ꯄꯨꯔꯛꯂꯤꯕꯗꯨꯕꯣ?" "ꯏꯃꯥ, ꯇꯨꯔꯦꯟꯒꯤ ꯏꯔꯩꯗ ꯇꯥꯎꯗꯨꯅ ꯂꯥꯛꯄꯅꯤ꯫" "ꯀꯗꯥꯏ ꯀꯗꯥꯏ? ꯏꯃꯥ ꯌꯦꯡꯒꯦ꯫" ꯑꯁꯤ ꯍꯥꯏꯗꯨꯅ ꯊꯕꯥꯅ ꯂꯧꯗꯨꯅ ꯄꯥꯛꯁꯤꯗꯨ ꯍꯥꯡꯗꯣꯛꯇꯨꯅ ꯌꯦꯡꯂꯝꯃꯤ꯫ ꯄꯥꯛꯁꯤꯗꯨ ꯍꯦꯛ ꯍꯥꯡꯕꯒ ꯃꯅꯨꯡꯗ ꯁꯅꯥꯒꯤ ꯂꯤꯛ, ꯁꯅꯥꯒꯤ ꯁꯦꯟꯌꯦꯛ ꯃꯌꯥꯝ ꯑꯃ ꯌꯥꯎꯔꯝꯃꯤ꯫ ꯃꯗꯨ ꯎꯕꯗ ꯊꯕꯥꯒ ꯑꯃꯨꯕꯤꯒꯗꯨ ꯌꯥꯝꯅ ꯉꯛꯂꯝꯃꯤ꯫ "ꯏꯃꯥ, ꯁꯤꯕꯨ ꯀꯅꯥꯒꯤ ꯑꯣꯏꯔꯕꯖꯥꯠꯅꯣ?" "ꯑꯩꯈꯣꯏꯒꯤ ꯑꯋꯥꯕꯁꯦ ꯎꯕꯗ ꯏꯁꯣꯔꯅ ꯄꯤꯕꯤꯕ ꯁꯣꯏꯗꯅ ꯑꯣꯏꯔꯝꯒꯅꯤ꯫" ꯑꯃꯨꯕꯤꯅ ꯄꯥꯛꯁꯤ ꯑꯗꯨꯗ ꯌꯦꯡꯕꯗ ꯌꯥꯝꯅ ꯐꯖꯕ ꯂꯤꯛ ꯑꯃ ꯌꯥꯎꯔꯝꯃꯤ꯫ ꯃꯗꯨ ꯎꯕꯗ ꯑꯃꯨꯕꯤ ꯂꯤꯛ ꯑꯗꯨꯕꯨ ꯌꯥꯝꯅ ꯁꯤꯅꯤꯡꯂꯝꯃꯤ꯫ ꯑꯃꯨꯕꯤꯅ ꯂꯤꯛꯇꯨ ꯂꯧꯗꯨꯅ ꯃꯉꯛꯁꯝꯗ ꯁꯤꯔꯝꯃꯤ꯫ ꯂꯤꯛꯇꯨ ꯍꯦꯛ ꯁꯤꯕꯒ ꯑꯃꯨꯕꯤꯒꯤ ꯀꯨꯆꯨ ꯑꯗꯨ ꯁꯪꯒꯣꯝꯒꯨꯝꯅ ꯉꯧꯔꯝꯃꯤ꯫ ꯃꯁꯛ ꯑꯗꯨꯁꯨ ꯌꯥꯝꯅ ꯐꯖꯔꯝꯃꯤ꯫ ꯃꯗꯨ ꯎꯕꯗ ꯊꯕꯥ ꯑꯗꯨ ꯉꯛꯄꯅ ꯂꯣꯏꯔꯝꯃꯤ꯫ ꯑꯃꯨꯕꯤ ꯃꯃꯥꯅ ꯃꯉꯣꯟꯗ ꯃꯨꯟꯅ ꯌꯦꯡꯗꯨꯅ ꯂꯩꯕꯗꯨ ꯎꯕꯗ, "ꯏꯃꯥ, ꯀꯩꯗꯧꯔꯒꯦ? ꯅꯆꯥꯗ ꯑꯗꯨꯛ ꯃꯨꯟꯅ ꯌꯦꯡꯕꯤꯔꯤꯕꯗꯨꯕꯣ?" "ꯏꯃꯥꯒꯤ ꯑꯃꯨꯕꯤ, ꯃꯤꯡꯁꯦꯜꯗ ꯑꯃꯨꯛꯇ ꯌꯦꯡꯉꯨꯅꯦ꯫" ꯑꯃꯨꯕꯤꯗꯨ ꯃꯤꯡꯁꯦꯜꯗ ꯃꯃꯥꯏꯗꯨ ꯌꯦꯡꯂꯝꯃꯤ꯫ ꯑꯣꯏꯔꯝꯂꯤꯕ ꯐꯤꯕꯝ ꯑꯗꯨ ꯎꯕꯗ ꯑꯃꯨꯕꯤꯗꯨ ꯄꯨꯡꯉꯛ ꯉꯛꯂꯝꯃꯤ꯫ "ꯏꯃꯥ, ꯁꯤꯕꯨ ꯑꯩꯔꯣ?" ꯊꯕꯥ ꯍꯔꯥꯎꯅ, "ꯃꯥꯅꯦ, ꯅꯪꯅꯦ꯫ ꯉꯁꯤꯒꯤ ꯅꯨꯃꯤꯠ ꯑꯁꯦ ꯀꯌꯥꯗ ꯅꯨꯡꯉꯥꯏꯈ꯭ꯔꯕ꯫ ꯉꯁꯤꯗꯤ ꯑꯩꯈꯣꯏꯒꯤ ꯑꯋꯥꯕ ꯄꯨꯝꯕ ꯀꯣꯛꯂꯦ꯫ ꯏꯁꯣꯔꯅ ꯑꯩꯈꯣꯏꯒꯤ ꯑꯋꯥꯕꯁꯦ ꯎꯕꯤꯔꯦ꯫ ꯍꯧꯖꯤꯛꯇꯤ ꯏꯆꯥꯁꯨ ꯂꯥꯏꯒꯤ ꯃꯆꯥꯒꯨꯝꯅ ꯐꯖꯔꯦ꯫" ꯑꯃꯨꯕꯤꯁꯨ ꯌꯥꯝꯅ ꯍꯔꯥꯎꯔꯝꯃꯤ꯫ ꯏꯕꯣꯇꯣꯟꯁꯨ ꯊꯕꯛ ꯍꯜꯂꯛꯂꯝꯃꯤ꯫ ꯑꯣꯏꯔꯝꯂꯤꯕ ꯃꯇꯧ ꯑꯗꯨꯕꯨ ꯎꯕꯗ ꯌꯥꯝꯅ ꯉꯛꯂꯝꯃꯤ꯫ ꯊꯕꯥꯅ ꯋꯥꯔꯤ ꯄꯨꯝꯕ ꯃꯄꯨꯔꯣꯏꯕꯗ ꯂꯤꯔꯝꯃꯤ꯫ ꯏꯕꯣꯇꯣꯟꯁꯨ ꯌꯥꯝꯅ ꯍꯔꯥꯎꯔꯝꯃꯤ꯫ ꯍꯧꯖꯤꯛꯇꯤ ꯈꯨꯟ ꯑꯗꯨꯗ ꯑꯃꯨꯕꯤꯅ ꯈꯪꯍꯧꯗꯅ ꯁꯪꯒꯣꯝꯒꯨꯝꯅ ꯀꯨꯆꯨ ꯉꯧꯔꯛꯄ ꯑꯁꯤꯗ ꯌꯥꯝꯅ ꯉꯛꯅꯔꯝꯃꯤ꯫ ꯑꯃꯨꯕꯤꯒꯤ ꯃꯔꯝꯗ ꯋꯥꯔꯤ ꯀꯌꯥ ꯑꯃꯁꯨ ꯁꯥꯟꯅꯔꯝꯃꯤ꯫ ꯈꯨꯟ ꯑꯗꯨꯗ ꯂꯩꯔꯤꯕ ꯄꯥꯈꯪꯁꯤꯡ ꯑꯗꯨꯁꯨ ꯍꯥꯟꯅ ꯊꯣꯏꯅꯨꯗ ꯇꯥꯟꯅꯔꯝꯕꯗꯨ ꯍꯧꯖꯤꯛꯇꯤ ꯑꯃꯨꯕꯤꯗ ꯇꯥꯟꯅꯔꯝꯃꯤ꯫ ꯑꯌꯤꯡꯕꯤꯗꯨ ꯊꯣꯏꯅꯨꯍꯣꯏꯗ ꯂꯥꯛꯂꯝꯃꯤ꯫ ꯃꯦꯝꯆꯥꯗꯨ ꯏꯁꯧ ꯂꯥꯡꯗꯨꯅ ꯂꯩꯔꯝꯃꯤ꯫ ꯑꯌꯤꯡꯕꯤ ꯎꯕꯗ ꯃꯦꯝꯆꯥꯅ, "ꯑꯣꯟꯊꯣꯛꯅꯁꯨ ꯆꯥꯟꯅꯅ ꯇꯤꯟꯅꯈ꯭ꯔꯦꯗ꯫ ꯊꯕꯛ ꯁꯨꯅꯤꯡꯗꯕ ꯉꯥꯛꯇ ꯄꯨꯟꯁꯤꯜꯂꯒ ꯍꯦꯛ ꯇꯤꯟꯅꯩ꯫" ꯑꯌꯤꯡꯕꯤꯁꯨ ꯃꯦꯝꯆꯥꯅ ꯍꯥꯏꯔꯤꯕꯗꯨ ꯇꯥꯔꯝꯃꯤ, ꯑꯗꯨꯕꯨ ꯇꯥꯗꯕ ꯁꯥꯗꯨꯅ ꯍꯥꯏꯔꯛꯏ, "ꯏꯗꯣꯝꯆꯥ, ꯏꯇꯥ ꯊꯣꯏꯅꯨꯕꯨ ꯂꯩꯕ꯭ꯔꯣ?" "ꯍꯣ, ꯂꯩꯕꯅꯤ, ꯂꯩꯕꯅꯤ꯫ ꯃꯥꯒꯤ ꯀꯥꯗ ꯉꯁꯥꯏꯗꯒꯤ ꯇꯨꯝꯂꯤꯕꯅꯤ꯫ ꯁꯣꯔ ꯍꯣꯜꯂꯤꯕ꯭ꯔꯥ ꯍꯥꯏꯗꯨꯅ ꯆꯪꯂꯒꯅꯦ, ꯑꯃꯨꯛꯇ ꯌꯦꯡꯉꯨ꯫" ꯑꯌꯤꯡꯕꯤꯁꯨ ꯏꯃꯨꯡꯗ ꯆꯪꯈꯤ꯫ ꯊꯣꯏꯅꯨꯗꯨ ꯇꯨꯝꯗꯨꯅ ꯂꯩꯔꯝꯃꯤ꯫ ꯑꯌꯤꯡꯕꯤ ꯊꯣꯏꯅꯨꯒꯤ ꯃꯅꯥꯛꯇ ꯆꯪꯉꯛꯇꯨꯅ, "ꯏꯇꯥ, ꯅꯪꯗꯤ ꯇꯨꯝꯕꯒ ꯆꯪꯂꯤꯕ ꯑꯣꯏꯔꯦ꯫ ꯑꯩꯅ ꯁꯣꯝꯗ ꯆꯥꯛꯀ ꯆꯥꯕ ꯑꯝꯇ ꯌꯥꯗ꯭ꯔꯦ꯫ ꯀꯩꯗꯧꯔꯒꯦ ꯏꯇꯥ?" "ꯍꯣ, ꯑꯃꯨꯕꯤꯗꯣ ꯍꯧꯖꯤꯛꯇꯤ ꯂꯥꯏꯒꯤ ꯃꯆꯥꯗꯧꯅ ꯐꯖꯈ꯭ꯔꯦ꯫ ꯅꯪꯉꯣꯟꯗ ꯇꯥꯟꯅꯔꯝꯕ, ꯑꯩꯉꯣꯟꯗ ꯇꯥꯟꯅꯔꯝꯕ ꯅꯨꯄꯥꯁꯤꯡ ꯑꯗꯨꯁꯨ ꯍꯧꯖꯤꯛꯇꯤ ꯑꯃꯨꯕꯤꯗ ꯂꯣꯏꯅ ꯇꯥꯟꯅꯈ꯭ꯔꯦ꯫" ꯊꯣꯏꯅꯨ ꯌꯥꯝ ꯉꯛꯅ, "ꯀꯃꯥꯏꯅꯅꯣ ꯍꯥꯏꯁꯤꯕꯣ? ꯑꯃꯨꯕꯤꯕꯨ ꯂꯥꯏ ꯃꯆꯥꯗꯧꯅ ꯐꯖꯈ꯭ꯔꯦ ꯍꯥꯏꯕ? ꯅꯠꯇꯦ, ꯍꯤꯗꯥꯛꯀ ꯁꯤꯖꯤꯟꯅꯕ ꯖꯥꯠꯂꯣ?" "ꯁꯤꯖꯤꯟꯅꯔꯝꯗꯧꯕ ꯃꯥꯜꯂꯤ꯫ ꯀꯨꯆꯨꯒꯗꯣ ꯁꯪꯒꯣꯝꯗꯒꯤ ꯍꯦꯟꯅ ꯉꯧꯈ꯭ꯔꯦ꯫ ꯏꯇꯥ ꯊꯣꯏꯅꯨ, ꯅꯪꯉꯣꯟꯗꯒꯤꯗꯤ ꯑꯃꯨꯕꯤꯅ ꯍꯦꯟꯅ ꯐꯖꯈ꯭ꯔꯦ꯫" ꯊꯣꯏꯅꯨꯗꯤ ꯃꯉꯣꯟꯗꯒꯤ ꯑꯃꯨꯕꯤꯅ ꯍꯦꯟꯅ ꯐꯖꯈ꯭ꯔꯦ ꯍꯥꯏꯕ ꯑꯗꯨꯗ ꯌꯥꯝꯅ ꯁꯥꯎꯅꯤꯡꯂꯝꯃꯤ꯫ ꯑꯃꯨꯕꯤꯅ ꯐꯪꯈꯤꯕ ꯑꯔꯪꯕ ꯄꯥꯛꯁꯤ ꯑꯗꯨ ꯇꯨꯔꯦꯜ ꯑꯗꯨꯗ ꯂꯩꯕ ꯂꯥꯏꯔꯦꯝꯕꯤ ꯑꯗꯨꯒꯤ ꯄꯥꯛꯁꯤꯅꯤ꯫ ꯂꯥꯏꯔꯦꯝꯕꯤ ꯑꯗꯨ ꯄꯥꯛꯁꯤ ꯑꯗꯨ ꯃꯥꯡꯈꯤꯕ ꯑꯗꯨꯗ ꯋꯥꯈꯜ ꯌꯥꯝ ꯅꯨꯡꯉꯥꯏꯔꯝꯗꯦ꯫ "ꯑꯩꯒꯤ ꯏꯃꯥꯅ ꯑꯩꯉꯣꯟꯗ ꯁꯤꯟꯅꯔꯝꯕ ꯂꯤꯛ ꯑꯗꯨꯁꯨ ꯄꯥꯛꯁꯤ ꯑꯗꯨꯗ ꯌꯥꯎꯈ꯭ꯔꯦ꯫ ꯑꯩꯒꯤ ꯄꯥꯛꯁꯤ ꯑꯗꯨꯕꯨ ꯐꯠꯇ꯭ꯔꯕ ꯇꯥꯏꯕꯪ ꯃꯤꯑꯣꯏꯕꯒꯤ ꯃꯈꯨꯠꯇ ꯇꯥꯈ꯭ꯔꯕ꯭ꯔꯥ? ꯑꯩ ꯃꯤꯇ꯭ꯔꯪ ꯇꯧꯗꯨꯅ ꯑꯃꯨꯛꯇ ꯌꯦꯡꯒꯦ꯫" ꯂꯥꯏꯔꯦꯝꯕꯤꯅ ꯃꯤꯇ꯭ꯔꯪ ꯇꯧꯗꯨꯅ ꯌꯦꯡꯕꯗ ꯃꯥꯒꯤ ꯂꯤꯛ ꯑꯗꯨ ꯑꯃꯨꯕꯤꯅ ꯁꯤꯕꯗꯨ ꯎꯔꯝꯃꯤ꯫ "ꯑꯩꯅ ꯈꯟꯕꯗꯣ ꯆꯨꯝꯃꯤꯗꯅ, ꯑꯩꯒꯤ ꯄꯥꯛꯁꯤ ꯑꯗꯨꯗꯤ ꯇꯥꯏꯕꯪ ꯃꯤꯑꯣꯏꯕꯅ ꯐꯪꯈ꯭ꯔꯦ꯫ ꯑꯩ ꯆꯥꯛꯅꯤꯕ ꯑꯃ ꯑꯣꯟꯗꯨꯅ ꯂꯤꯛ ꯑꯁꯦ ꯂꯧꯔꯨꯗꯕ ꯌꯥꯗꯦ꯫" ꯑꯁꯤ ꯍꯥꯏꯗꯨꯅ ꯂꯥꯏꯔꯦꯝꯕꯤ ꯑꯗꯨ ꯆꯥꯛꯅꯤꯕꯤ ꯑꯃ ꯑꯣꯜꯂꯝꯃꯤ, ꯑꯗꯨꯒ ꯑꯃꯨꯕꯤꯒꯤ ꯃꯌꯨꯝ ꯊꯤꯗꯨꯅ ꯆꯠꯈꯤꯔꯝꯃꯤ꯫ ꯅꯣꯡꯃ ꯅꯤꯡꯊꯧ ꯊꯧꯕꯅ ꯑꯃꯨꯕꯤꯕꯨ ꯎꯈꯤꯔꯝꯃꯤ꯫ ꯑꯃꯨꯕꯤꯒꯤ ꯃꯁꯛꯇꯨ ꯎꯕꯗ ꯅꯤꯡꯊꯧ ꯊꯧꯕ ꯑꯃꯨꯕꯤꯕꯨ ꯅꯨꯡꯁꯤꯕ ꯄꯣꯛꯈꯤꯔꯝꯃꯤ꯫ ꯅꯤꯡꯊꯧ ꯊꯧꯕ ꯑꯃꯨꯕꯤꯒꯤ ꯃꯅꯥꯛꯇ ꯆꯪꯉꯛꯇꯨꯅ ꯑꯃꯨꯕꯤꯗ ꯃꯥꯕꯨ ꯄꯥꯝꯖꯔꯦ ꯍꯥꯏꯅ ꯍꯥꯏꯔꯝꯃꯤ꯫ ꯑꯃꯨꯕꯤꯁꯨ ꯅꯤꯡꯊꯧ ꯑꯃꯅ ꯃꯥꯕꯨ ꯄꯥꯝꯖꯔꯦ ꯍꯥꯏꯔꯛꯄꯗꯨꯗ ꯍꯔꯥꯎꯖꯔꯝꯃꯤ꯫ ꯊꯧꯕꯅ ꯑꯃꯨꯕꯤꯗ ꯂꯨꯍꯣꯡꯅꯕ ꯍꯥꯏꯔꯝꯃꯤ, ꯑꯃꯨꯕꯤꯅꯁꯨ ꯌꯥꯔꯝꯃꯤ꯫ ꯑꯁꯨꯝꯅ ꯑꯃꯨꯕꯤꯒ ꯅꯤꯡꯊꯧꯒ ꯂꯨꯍꯣꯡꯅꯕ ꯁꯤꯜꯂꯝꯃꯤ꯫ ꯊꯧꯕꯒ ꯑꯃꯨꯕꯤꯒ ꯂꯨꯍꯣꯡꯕ ꯍꯌꯦꯡꯇ ꯉꯥꯏꯔꯦ꯫ ꯂꯥꯏꯔꯦꯝꯕꯤꯅ ꯑꯣꯟꯕ ꯆꯥꯛꯅꯤꯕꯤ ꯑꯗꯨ ꯑꯃꯨꯕꯤꯍꯣꯏꯒꯤ ꯁꯨꯃꯥꯡꯗ ꯂꯦꯞꯇꯨꯅ ꯋꯥꯔꯕ ꯈꯣꯟꯖꯦꯜꯗ, "ꯌꯨꯝ ꯑꯁꯤꯕꯨ ꯃꯤ ꯂꯩꯕ꯭ꯔꯣ? ꯃꯤ ꯂꯩꯔꯕꯗꯤ ꯃꯄꯥꯟꯗ ꯑꯃꯨꯛꯇ ꯊꯣꯛꯄꯤꯔꯛꯎ꯫" ꯑꯃꯨꯕꯤꯗꯨ ꯃꯄꯥꯟꯗ ꯊꯣꯔꯛꯏ꯫ ꯁꯨꯃꯥꯡꯗ ꯌꯦꯡꯕꯗ ꯐꯤꯕꯝ ꯀꯥꯏꯔꯕꯤ ꯅꯨꯄꯤ ꯑꯃ ꯂꯦꯞꯇꯨꯅ ꯂꯩꯔꯝꯕꯗꯨ ꯎꯕꯗ ꯑꯃꯨꯕꯤꯗꯨ ꯆꯥꯛꯅꯤꯕꯤ ꯑꯗꯨꯕꯨ ꯅꯨꯡꯁꯤꯕ ꯐꯥꯎꯔꯝꯃꯤ꯫ "ꯏꯃꯥ, ꯌꯥꯝ ꯋꯥꯅꯁꯨ ꯎꯔꯦ꯫ ꯃꯥꯡꯒꯣꯟ ꯑꯁꯤꯗ ꯂꯦꯡꯈꯠꯄꯤꯔꯣ꯫" "ꯏꯆꯥꯅꯨꯄꯤ, ꯏꯃꯥꯁꯦ ꯉꯔꯥꯡꯗꯒꯤ ꯀꯔꯤꯒꯨꯝꯕ ꯑꯃꯠꯇ ꯆꯥꯔꯛꯇ꯭ꯔꯤ꯫ ꯆꯥꯛ ꯂꯩꯔꯕꯗꯤ ꯈꯖꯤꯛꯇ ꯆꯥꯖꯒꯦ꯫" "ꯆꯥꯛ ꯂꯩꯌꯦ ꯏꯃꯥ, ꯑꯩ ꯆꯥꯛ ꯂꯧꯊꯣꯛꯎꯒꯦ꯫ ꯏꯃꯥ ꯉꯥꯏꯍꯥꯛꯇ ꯂꯩꯕꯤꯔꯝꯃꯨ꯫" ꯑꯁꯤ ꯍꯥꯏꯗꯨꯅ ꯏꯃꯨꯡꯗ ꯆꯪꯗꯨꯅ ꯆꯥꯛ ꯂꯧꯊꯣꯔꯛꯂꯝꯃꯤ, ꯑꯗꯨꯒ ꯆꯥꯛꯅꯤꯕꯤ ꯅꯨꯄꯤ ꯑꯗꯨꯗ ꯄꯤꯖꯕꯤꯔꯝꯃꯤ꯫ ꯂꯥꯏꯔꯦꯝꯕꯤꯅ ꯑꯣꯟꯕ ꯆꯥꯛꯅꯤꯕꯤ ꯑꯗꯨꯁꯨ ꯑꯃꯨꯕꯤꯒꯤ ꯄꯨꯛꯆꯦꯜ ꯆꯥꯎꯕ ꯃꯇꯧ ꯑꯗꯨꯕꯨ ꯎꯕꯗ ꯄꯦꯜꯂꯝꯃꯤ꯫ ꯂꯥꯏꯔꯦꯝꯕꯤ ꯑꯗꯨꯅ ꯂꯥꯏꯔꯣꯟ ꯁꯣꯟꯗꯨꯅ ꯌꯦꯡꯕꯗ ꯑꯃꯨꯕꯤꯒꯤ ꯍꯧꯈꯤꯕ ꯄꯨꯝꯕ ꯎꯕ ꯐꯪꯂꯝꯃꯤ꯫ ꯑꯃꯨꯕꯤꯅ ꯀꯌꯥꯗ ꯋꯥꯅ ꯂꯦꯜꯂꯛꯄ ꯑꯗꯨꯁꯨ ꯂꯥꯏꯔꯦꯝꯕꯤꯗꯨꯅ ꯈꯪꯂꯝꯃꯤ꯫ ꯂꯥꯏꯔꯦꯝꯕꯤꯅ ꯈꯜꯂꯤ, "ꯑꯁꯨꯛ ꯄꯨꯛꯆꯦꯜ ꯆꯥꯎꯕ ꯏꯆꯥꯅꯨꯄꯤ ꯑꯁꯦ ꯑꯩꯅ ꯑꯃꯨꯛ ꯋꯥꯍꯟꯒꯗꯧꯔꯦ꯫ ꯂꯤꯛ ꯑꯁꯤꯗꯤ ꯑꯩꯒꯤ ꯏꯃꯥꯅ ꯑꯔꯣꯏꯕ ꯃꯇꯝꯗ ꯑꯩꯉꯣꯟꯗ ꯆꯦꯛꯁꯤꯟꯅ ꯁꯤꯟꯅꯕꯤꯔꯝꯕꯅꯤ꯫ ꯑꯆꯝꯕ ꯂꯤꯛꯁꯨ ꯅꯠꯇꯦ꯫ ꯇꯥꯏꯕꯪ ꯃꯤꯑꯣꯏꯕꯒꯤ ꯃꯈꯨꯠꯇ ꯂꯩꯔꯕꯗꯤ ꯇꯥꯏꯕꯪ ꯁꯦꯝꯕ ꯃꯄꯨ ꯃꯍꯥꯛꯅ ꯁꯥꯟꯅꯔꯤꯕ ꯇꯥꯏꯕꯪ ꯀꯨꯝꯍꯩ ꯑꯁꯦ ꯃꯄꯨꯡ ꯐꯥꯕ ꯉꯝꯂꯔꯣꯏ꯫ ꯂꯤꯛ ꯑꯁꯦ ꯑꯩ ꯂꯧꯔꯒꯦ꯫" ꯂꯥꯏꯔꯦꯝꯕꯤ ꯑꯗꯨꯒꯤ ꯃꯃꯤꯠꯇꯒꯤ ꯇꯥꯔꯛꯄ ꯄꯤ ꯑꯗꯨ ꯑꯃꯨꯕꯤꯒꯤ ꯃꯈꯨꯠꯇ ꯇꯥꯔꯝꯃꯤ꯫ "ꯏꯆꯥꯅꯨꯄꯤ, ꯅꯪꯒꯤ ꯂꯤꯛꯇꯣ ꯏꯃꯥ ꯑꯃꯨꯛꯇ ꯌꯦꯡꯒꯦ꯫" "ꯍꯣꯏ ꯏꯃꯥ, ꯌꯦꯡꯉꯣ꯫" ꯑꯁꯤ ꯍꯥꯏꯗꯨꯅ ꯂꯤꯛꯇꯨ ꯂꯧꯊꯣꯛꯇꯨꯅ ꯄꯤꯔꯝꯃꯤ꯫ ꯂꯥꯏꯔꯦꯝꯕꯤ ꯑꯗꯨꯅ ꯃꯤꯇ꯭ꯔꯪ ꯇꯧꯗꯨꯅ ꯂꯤꯛ ꯑꯗꯨꯒ ꯆꯞ ꯃꯥꯟꯅꯕ ꯂꯤꯛ ꯑꯃ ꯊꯣꯛꯍꯜꯂꯒ ꯑꯃꯨꯕꯤꯗ ꯄꯤꯔꯝꯃꯤ꯫ ꯂꯤꯛ ꯑꯗꯨ ꯂꯧꯊꯣꯛꯄꯗꯒꯤ ꯑꯃꯨꯕꯤꯗꯨ ꯍꯥꯟꯅꯒꯤ ꯀꯨꯆꯨ ꯑꯗꯨꯗ ꯑꯃꯨꯛ ꯍꯟꯖꯤꯜꯂꯛꯏ꯫ ꯑꯃꯨꯕꯤꯗꯤ ꯈꯪꯖꯔꯝꯗꯦ, ꯂꯥꯏꯔꯦꯝꯕꯤꯗꯨꯁꯨ ꯆꯠꯈꯤꯔꯝꯃꯤ꯫ ꯑꯃꯨꯕꯤꯁꯨ ꯏꯃꯨꯡꯗ ꯆꯪꯉꯛꯏ꯫ ꯃꯆꯥꯒꯤ ꯃꯁꯛꯇꯨ ꯎꯕꯗ ꯏꯕꯣꯇꯣꯟꯒ ꯊꯕꯥꯒꯗꯨ ꯊꯋꯥꯏ ꯌꯥꯝ ꯋꯥꯔꯝꯃꯤ꯫ ꯑꯃꯨꯕꯤꯗꯨ ꯃꯤꯡꯁꯦꯟꯗ ꯌꯦꯡꯂꯨꯕꯗ ꯃꯥꯒꯤ ꯍꯥꯟꯅꯒꯤ ꯃꯁꯛ ꯑꯗꯨꯗ ꯑꯃꯨꯛ ꯍꯟꯖꯤꯟꯗꯨꯅ ꯂꯩꯔꯝꯕꯗꯨ ꯎꯕꯗ ꯌꯥꯝꯅ ꯀꯞꯂꯝꯃꯤ꯫ ꯊꯕꯥꯅ ꯃꯆꯥꯕꯨ ꯊꯦꯝꯂꯝꯃꯤ꯫ "ꯏꯃꯥ, ꯑꯩꯒꯤ ꯂꯨꯍꯣꯡꯕꯁꯦ ꯀꯥꯏꯔꯅꯤ꯫ ꯑꯩꯒꯤ ꯐꯤꯕꯝ ꯑꯁꯤꯗ ꯏꯅꯤꯡꯊꯧꯅ ꯑꯩꯕꯨ ꯄꯥꯝꯂꯣꯏꯌꯦ, ꯏꯃꯥ꯫" ꯑꯁꯤ ꯍꯥꯏꯗꯨꯅ ꯀꯞꯂꯝꯃꯤ꯫ ꯑꯍꯤꯡ ꯑꯗꯨ ꯑꯃꯨꯕꯤ ꯀꯞꯇꯨꯅ ꯑꯗꯨꯃꯛ ꯂꯩꯔꯝꯃꯤ꯫ ꯅꯣꯡꯉꯥꯜꯂꯝꯗꯥꯏ ꯑꯗꯨꯗ ꯉꯥꯏꯍꯥꯛ ꯇꯨꯝꯂꯨꯏ꯫ ꯍꯧꯒꯠꯂꯛꯄꯗ ꯍꯥꯟꯅꯒꯨꯝ ꯁꯪꯒꯣꯝꯒꯨꯝꯅ ꯀꯨꯆꯨ ꯉꯧꯔꯝꯃꯤ꯫ ꯃꯁꯛꯁꯨ ꯌꯥꯝꯅ ꯐꯖꯔꯝꯃꯤ꯫ ꯃꯗꯨ ꯎꯕꯗ ꯑꯃꯨꯕꯤꯗꯨ ꯌꯥꯝ ꯍꯔꯥꯎꯔꯝꯃꯤ꯫ ꯂꯥꯏꯔꯦꯝꯕꯤꯒꯤ ꯄꯤ ꯑꯗꯨꯅ ꯑꯃꯨꯕꯤꯕꯨ ꯃꯁꯛ ꯃꯇꯧ ꯐꯖꯕꯤ ꯑꯃ ꯑꯣꯏꯍꯜꯂꯝꯃꯤ꯫ ꯑꯁꯨꯝꯅ ꯅꯤꯡꯊꯧ ꯊꯧꯕꯒ ꯑꯃꯨꯕꯤꯒ ꯂꯨꯍꯣꯡꯂꯝꯃꯤ꯫ ꯑꯃꯨꯕꯤꯁꯨ ꯂꯩꯕꯥꯛ ꯑꯗꯨꯒꯤ ꯃꯍꯥꯔꯥꯅꯤ ꯑꯣꯏꯗꯨꯅ ꯅꯨꯡꯉꯥꯏꯅ ꯄꯥꯟꯈꯤꯔꯝꯃꯤ꯫